ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯕꯛ ꯁꯨꯅꯤꯡꯗꯅ ꯑꯍꯥꯎꯕꯗ ꯆꯥꯕ ꯄꯥꯝꯕ ꯊꯣꯝꯕ ꯑꯃꯗꯤ ꯃꯥꯒꯤ ꯃꯇꯥꯎꯁꯤꯡꯗꯨ ꯉꯁꯤꯁꯨ ꯉꯥꯅꯨ ꯑꯃ ꯍꯨꯔꯥꯟꯗꯨꯅ ꯂꯧꯕꯨꯛꯇ ꯆꯥꯔꯤ꯫ ꯁꯅꯥꯖꯥꯎꯕꯅ, "ꯃꯨꯟꯗ꯭ꯔꯤꯕꯣ? ꯃꯆꯦꯠ ꯑꯝꯇ ꯌꯦꯡꯁꯤꯗꯅ꯫" ꯖꯣꯒꯤꯟꯗ꯭ꯔꯣꯅ, "ꯍꯧꯔꯛꯑꯅꯤ ꯃꯥꯒꯤ ꯍꯧꯅꯕꯤ꯫ ꯂꯧꯔꯤꯁꯦ ꯃꯇꯨ ꯐꯥꯎ ꯆꯥꯛꯄ ꯂꯣꯏꯗ꯭ꯔꯤ꯫ ꯑꯗꯨ ꯅꯪ ꯆꯥꯔꯒꯦꯔꯣ? ꯑꯁ, ꯀꯨꯏꯈ꯭ꯔꯦꯗ꯫ ꯁꯠ ꯁꯠ ꯂꯣꯏꯁꯤꯜꯂꯨꯅꯦ ꯅꯪꯕꯣ꯫" ꯊꯣꯝꯕꯅ, "ꯇꯥꯅꯤꯡꯗꯦꯀꯣ꯫ ꯉꯥꯅꯨ ꯑꯃꯇ ꯍꯨꯔꯥꯜꯂꯨꯁꯨ ꯍꯥꯏꯕꯗꯗꯤ ꯍꯛꯆꯥꯡ ꯆꯥꯎꯏ, ꯁꯝꯕꯜ ꯂꯤꯠꯄ ꯆꯜꯂꯣꯏꯅ ꯍꯦꯛ ꯂꯩꯍꯧꯕ꯫ ꯑꯗꯨꯒ ꯆꯥꯔꯝꯗꯥꯏꯗꯅ ꯃꯀꯣꯛ ꯍꯦꯛꯇ ꯊꯥꯡꯂꯛꯀꯅꯤ꯫ ꯑꯗꯨꯅꯅꯤꯅꯦ ꯐꯤꯕꯝꯗꯣ ꯑꯣꯛ ꯃꯤꯔꯣꯟꯕꯤꯗꯣ ꯃꯥꯟ ꯇꯥꯕ꯫ ꯅꯣꯏꯅ ꯈꯔ ꯁꯤꯡꯉꯦꯅ ꯅꯈꯣꯏꯅꯤ ꯊꯥꯕꯒꯤ ꯋꯥꯅꯤꯕ꯫ ꯑꯩꯅ ꯈꯔ ꯄꯪꯉꯦ, ꯑꯩ ꯌꯥꯎꯔꯗꯤ ꯐꯥꯅꯤꯅ ꯑꯩ ꯂꯩꯍꯧꯕꯩ ꯋꯥꯅꯦꯃꯤ꯫" ꯖꯣꯒꯤꯟꯗ꯭ꯔꯣꯅ, "ꯈꯪꯉꯦ ꯌꯥꯔꯦ, ꯅꯊꯤꯕꯣꯡꯅ ꯃꯔꯣꯜ ꯑꯃ ꯂꯥꯎꯔꯤꯕ꯫ ꯅꯪ ꯑꯃ ꯑꯁꯤꯡꯕꯅ ꯃꯔꯣꯜ ꯑꯃ ꯁꯥꯔꯤꯕ꯫" "ꯌꯥꯔꯦꯗ, ꯅꯪꯁꯨ ꯑꯩꯕꯨ ꯊꯤꯕꯣꯡ ꯂꯥꯎꯏꯗꯤ ꯍꯥꯏꯔꯤ꯫ ꯅꯣꯡꯃꯇ ꯆꯥꯕꯗꯗꯤ ꯑꯩꯅ ꯀꯩꯁꯨ ꯍꯦꯟꯅ ꯆꯥꯗꯦ꯫" ꯊꯣꯝꯕꯅ, "ꯑꯁ, ꯇꯥꯅꯤꯡꯗ꯭ꯔꯦ ꯅꯕꯥꯅꯤꯒꯤ ꯋꯥꯔꯤꯗꯣ꯫ ꯑꯩ ꯀꯣꯛꯅ ꯀꯣꯛ ꯁꯥꯕ, ꯀꯣꯛ ꯁꯥꯕ ꯐꯅꯕꯅꯤ ꯉꯁꯤ ꯉꯥꯅꯨ ꯍꯨꯔꯥꯜꯂꯒ ꯆꯥꯒꯥꯏꯗꯣꯏꯁꯦ꯫" ꯁꯅꯥꯖꯥꯎꯕꯅ, "ꯀꯩꯗꯧꯔꯕ? ꯅꯨꯄꯤ ꯀꯥꯏꯅꯔꯕꯣ?" "ꯀꯥꯏꯅꯗꯧꯔꯦ꯫ ꯑꯩꯈꯣꯏ ꯈꯨꯜꯒꯤ ꯃꯤꯁꯤꯡꯁꯦ ꯌꯥꯝ ꯐꯠꯇꯦ꯫ ꯑꯩꯕꯨ ꯍꯨꯔꯥꯟꯕꯅꯤ ꯈꯪꯅꯒꯅꯨ ꯍꯥꯏꯗꯅ ꯄꯥꯎ ꯇꯝꯖꯤꯜꯂꯒ ꯂꯩꯔꯝꯃꯦꯅꯦ꯫" ꯖꯣꯒꯤꯟꯗ꯭ꯔꯣꯅ, "ꯑꯦ, ꯐꯠꯇꯦꯅꯦ ꯑꯗꯨꯗꯤ ꯃꯣꯏꯁꯨ꯫ ꯍꯩꯄꯥ ꯁꯥꯗꯅ ꯄꯥꯎꯗꯣ ꯍꯥꯟꯅꯃꯨꯛ ꯇꯝꯗ꯭ꯔꯁꯨ ꯍꯌꯦꯡ ꯂꯩꯔꯀꯥꯟꯗ ꯑꯗꯨꯝ ꯈꯪꯖꯔꯛꯀꯗꯕ ꯂꯩꯔꯕꯁꯤꯗ꯫ ꯏꯇꯥꯎ, ꯑꯗꯨꯅ ꯑꯩ ꯉꯁꯤꯗꯒꯤ ꯍꯨꯔꯥꯟꯕ ꯇꯣꯛꯂꯒꯦ꯫ ꯉꯁꯤ ꯏꯈꯨꯠꯁꯤꯅ ꯍꯨꯔꯥꯜꯂꯨꯔꯤꯕ ꯉꯥꯅꯨꯁꯤꯅ ꯑꯔꯣꯏꯕ ꯑꯣꯏꯔꯒꯦ꯫" ꯊꯝꯕꯥꯜ ꯂꯩꯃꯅ, "ꯑꯦ, ꯉꯥꯅꯨ ꯍꯨꯔꯥꯟꯕ ꯁꯥ! ꯏꯁ! ꯑꯩꯅ ꯑꯁꯣꯝꯗ ꯉꯥꯅꯨ ꯃꯥꯡꯉꯦꯅ ꯀꯣꯏꯊꯤ ꯊꯤꯔꯨꯔꯤ꯫ ꯑꯗꯨꯒ ꯅꯈꯣꯏ ꯑꯍꯨꯝꯅ ꯁꯤꯗ ꯍꯨꯔꯥꯜꯂꯒ ꯆꯥꯔꯒꯦꯅ ꯇꯧꯔꯤꯕꯅꯤꯅꯦ꯫" ꯖꯣꯒꯤꯟꯗ꯭ꯔꯣꯅ, "ꯈꯪꯕꯨ ꯈꯪꯉꯤꯅꯦ꯫ ꯀꯩꯅꯣꯅꯦ ꯅꯪꯅ ꯁ꯭ꯋꯥꯏꯗ ꯑꯃꯨꯛ ꯉꯥꯡꯂꯤ ꯃꯌꯥꯝꯁꯤꯅ?" "ꯏꯁ, ꯈꯪꯖꯟꯅꯕꯤꯒ ꯁꯥꯔꯗꯅ꯫ ꯑꯦ, ꯅꯪꯅ ꯂꯧꯔꯤꯕ ꯉꯥꯅꯨꯗꯣ ꯑꯩꯒꯤ ꯉꯥꯅꯨ ꯅꯠꯇ꯭ꯔꯥ?" ꯊꯣꯝꯕꯅ, "ꯀꯩ ꯋꯥꯅꯣꯗ ꯏꯅꯦ? ꯃꯤꯒꯤ ꯉꯥꯅꯨ ꯃꯥꯡꯉꯦ, ꯑꯩꯈꯣꯏꯅ ꯉꯥꯅꯨ ꯆꯥꯗꯧꯔꯦꯅ ꯑꯩꯈꯣꯏꯗ ꯍꯦꯛꯇ ꯇꯥꯏꯅꯒꯦ ꯍꯥꯏꯔꯤꯕ꯭ꯔꯥ?" "ꯇꯥꯏꯅꯕꯒꯤ ꯋꯥ ꯅꯠꯇꯦꯅꯦ, ꯇꯧꯕꯗꯨꯅꯦ ꯑꯩꯅ ꯍꯥꯏꯔꯤꯕꯁꯦ꯫" ꯁꯅꯥꯖꯥꯎꯕꯅ, ꯅꯦ, ꯑꯩꯈꯣꯏꯒꯤ ꯉꯥꯅꯨꯁꯤ ꯂꯩꯔꯨꯕꯅꯤ, ꯅꯣꯏꯗꯒꯤ ꯍꯨꯔꯥꯟꯕ ꯅꯠꯇꯦ꯫" "ꯏꯁ, ꯅꯆꯤꯟꯗꯨ ꯊꯤꯔꯅꯨꯅꯦ ꯏꯕꯨꯡꯉꯣ, ꯁꯦꯜ ꯁꯤꯀꯤ ꯅꯞꯇ꯭ꯔꯕ ꯅꯣꯏꯅ ꯀꯗꯥꯏꯗꯒꯤ ꯉꯥꯅꯨ ꯂꯩꯔꯒ ꯆꯥꯗꯣꯏꯕ?" ꯁꯅꯥꯖꯥꯎꯕꯅ, "ꯁꯦꯜꯒꯤ ꯋꯥꯕꯨ ꯀꯩꯅꯣ, ꯁꯦꯜꯒꯤ ꯁꯦꯜ ꯉꯥꯛꯇꯅꯤ꯫ ꯈꯔ ꯂꯩꯔꯗꯤ ꯏꯅꯦ ꯍꯣꯏꯗꯒꯤꯁꯨ ꯂꯩꯕ ꯂꯥꯛꯄ ꯌꯥꯏ꯫" "ꯀꯌꯥꯗ ꯎꯁꯤꯠꯇ꯭ꯔꯤꯕ ꯑꯉꯥꯡꯁꯤꯡꯅꯣ ꯌꯦꯡꯉꯨꯅꯦꯍꯦ꯫ ꯍꯦ, ꯅꯣꯏꯒꯤ ꯃꯥꯃꯗ ꯍꯥꯏꯗ꯭ꯔꯤꯉꯩꯗꯅꯦ ꯉꯥꯅꯨꯗꯣ ꯌꯥꯝ ꯊꯨꯅ ꯁꯤꯡꯉꯛꯎ, ꯅꯠꯇ꯭ꯔꯕꯗꯤ ꯀꯌꯥ ꯅꯥꯇꯩ ꯆꯥꯔꯣꯏꯍꯦ꯫" ꯊꯣꯝꯕꯅ, "ꯀꯩꯅꯣ ꯏꯅꯦ, ꯂꯩꯔꯒ ꯆꯥꯖꯕ ꯉꯥꯅꯨꯁꯤꯕꯨ ꯅꯣꯏꯒꯤ ꯉꯥꯅꯨ ꯃꯥꯡꯉꯦꯅ ꯑꯩꯈꯣꯏ ꯁꯤꯡꯉꯨ ꯍꯥꯏꯔꯣ?" "ꯈꯨꯜꯁꯤꯗ ꯅꯈꯣꯏ ꯅꯠꯇꯅ ꯉꯥꯅꯨ ꯌꯦꯟ ꯍꯨꯔꯥꯟꯕꯤꯅꯕ ꯀꯅꯥꯕꯨ ꯂꯩꯔꯤꯕꯒꯦꯅꯦ? ꯍꯥ? ꯍꯨꯔꯥꯟꯕ ꯁꯥ! ꯌꯥꯝ ꯊꯨꯅ ꯁꯤꯡꯉꯛꯀꯗꯕꯅꯤ, ꯅꯠꯇ꯭ꯔꯕꯗꯤ ꯅꯣꯏ ꯑꯍꯨꯝ ꯅꯉꯛ ꯁꯝꯗꯨꯗ ꯉꯥꯅꯨ ꯌꯥꯜꯂꯒ ꯈꯨꯜ ꯊꯨꯡꯅꯕ ꯍꯣꯏꯔꯒ ꯄꯨꯒꯗꯕꯅꯤ ꯌꯦꯡꯉꯨ꯫" ꯁꯅꯥꯖꯥꯎꯕꯅ, "ꯑꯩꯅ ꯉꯁꯥꯏꯅ ꯍꯥꯏꯗ꯭ꯔꯣ, ꯑꯇꯣꯞꯄ ꯑꯃꯗꯒꯤ ꯍꯨꯔꯥꯜꯂꯛꯎ, ꯃꯣꯏꯗꯒꯤ ꯍꯨꯔꯥꯜꯂꯛꯀꯅꯨ, ꯃꯁꯤ ꯅꯨꯄꯤꯁꯦ ꯌꯥꯝ ꯁꯥꯊꯤꯕꯅꯤ꯫" ꯖꯨꯒꯤꯟꯗ꯭ꯔꯣꯅ, "ꯑꯩ ꯇꯥꯅꯤꯡꯗꯦꯀꯣ, ꯅꯌꯥꯗꯨꯗ ꯉꯥꯅꯨ ꯃꯄꯨꯝꯁꯦ ꯍꯦꯛ ꯅꯝꯁꯤꯜꯂꯛꯀꯅꯤ꯫" ꯊꯪꯅꯕ ꯈꯨꯜꯗꯅꯤ ꯊꯣꯝꯕ ꯃꯥꯒ ꯅꯨꯡꯁꯤꯅꯖꯕꯤ ꯄꯨꯔꯅꯤꯃꯥꯒ ꯎꯅꯗꯨꯅ ꯈꯠꯅꯔꯤ꯫ "ꯌꯥꯔꯦ, ꯇꯣꯛꯅꯔꯁꯦ꯫ ꯑꯩ ꯅꯪ ꯁꯨꯛꯄꯥꯝ ꯄꯥꯝꯖꯗ꯭ꯔꯦ꯫ ꯈꯥꯔꯦꯕ꯫ ꯑꯁꯨꯛ ꯀꯨꯏꯅ ꯅꯨꯡꯁꯤꯅꯔꯛꯂꯒ ꯀꯩꯁꯨ ꯅꯠꯇꯕ ꯉꯥꯅꯨ ꯑꯃ ꯍꯨꯔꯥꯟꯕꯒꯤꯗꯃꯛ, ꯅꯠꯇꯦ, ꯉꯥꯅꯨ ꯑꯃ ꯍꯨꯔꯥꯜꯂꯦ ꯍꯥꯏꯕꯒꯤꯗꯃꯛ ꯅꯪꯒ ꯑꯩꯒꯁꯤ ꯇꯣꯛꯅꯔꯁꯦꯕ?" "ꯏꯁ, ꯅꯪꯕꯨ ꯍꯨꯔꯥꯟꯗꯦꯗꯥꯏ, ꯍꯥ? ꯁꯣꯏꯗꯅ ꯑꯁꯦꯡꯕꯒꯁꯦ ꯍꯥꯏꯗꯣꯔꯛꯏꯅꯤꯅꯦ꯫ ꯍꯧꯅꯨꯍꯦ ꯅꯪ꯫ ꯉꯥꯅꯨ ꯍꯨꯔꯥꯟꯕ, ꯅꯪ ꯑꯩꯅ ꯁꯨꯛꯄꯥꯝ ꯄꯥꯝꯗꯦ ꯍꯥꯏꯁꯤꯅꯤ ꯅꯪ꯫" "ꯑꯁ, ꯄꯨꯔꯅꯤꯃꯥ, ꯅꯪ ꯁꯤꯃ ꯃꯤꯅ ꯇꯥꯔꯒ ꯑꯁꯦꯡꯕ ꯃꯥꯜꯂꯤꯕ꯫ ꯀꯩꯅꯣ ꯈꯪꯗꯦ, ꯂꯩꯁꯥꯕꯤꯅꯦꯌꯦ꯫ ꯂꯥꯎ ꯂꯥꯎꯗꯣꯏꯅꯤ ꯉꯥꯡꯉꯗꯤ꯫" "ꯉꯥꯡꯗ꯭ꯔꯗꯤ ꯀꯩꯅꯣ? ꯄꯥꯈꯪ ꯅꯪꯅ ꯊꯕꯛꯇꯤ ꯁꯨꯅꯤꯡꯗꯦ, ꯍꯨꯔꯥꯜꯂꯒ ꯆꯥꯔꯒ ꯂꯩꯅꯤ ꯈꯜꯂꯤꯗꯨꯕꯨ ꯀꯔꯝꯕ ꯀꯣꯛꯅꯣ? ꯅꯇꯟ ꯅꯇꯜꯂꯤꯕ?" "ꯆꯠꯂꯗꯕꯅꯤ, ꯍꯟꯗꯛꯀꯤ ꯆꯌꯣꯜꯁꯤꯗꯒꯤ ꯁꯣꯏꯗꯅ ꯆꯠꯂꯅꯤ꯫ ꯅꯪ ꯀꯩꯝꯇ ꯈꯟꯒꯅꯨ, ꯅꯪꯕꯨ ꯑꯩꯅ ꯅꯨꯡꯉꯥꯏꯅ ꯊꯝꯕꯤꯅꯤꯗ, ꯆꯥꯅꯤꯡ ꯆꯥꯅꯤꯡꯕꯗ ꯂꯣꯏꯅ ꯄꯤꯖꯗꯣꯏꯅꯤ꯫" "ꯏꯁ, ꯍꯥ ꯍꯥꯌꯣ! ꯑꯩꯅ ꯆꯥꯅꯤꯡꯕꯁꯤꯡꯗꯣ ꯍꯨꯔꯥꯟ ꯍꯨꯔꯥꯟ ꯄꯤꯖꯒꯦ ꯍꯥꯏꯔꯣ? ꯇꯥꯖꯅꯤꯡꯗ꯭ꯔꯦ ꯏꯕꯨꯡꯉꯣ꯫" ꯁꯤꯔꯤꯕ ꯍꯨꯔꯥꯟꯕꯗ ꯍꯦꯛ ꯍꯥꯏꯔꯗꯅ ꯀꯩꯅꯣ ꯈꯪꯗꯦ꯫ ꯑꯩꯁꯤ ꯐꯔꯁꯨ ꯐꯠꯇ꯭ꯔꯁꯨ ꯅꯄꯨꯔꯣꯏꯕ ꯑꯣꯏꯗꯧꯔꯤꯅꯤ꯫ ꯃꯁꯤꯗ ꯅꯪꯅ ꯍꯨꯔꯥꯟꯕ ꯍꯥꯏꯗꯨ ꯆꯨꯝꯂꯤꯕ꯭ꯔꯕ? ꯏꯄꯨꯔꯣꯏꯕ ꯀꯥꯏꯅꯒ ꯆꯠꯂꯣꯍꯦ! ꯇꯣꯛꯅꯔꯗꯕꯅꯤ꯫ ꯅꯪꯒ ꯑꯩꯒꯅꯦ ꯇꯣꯛꯅꯔꯗꯕꯅꯤ ꯍꯥꯏꯔꯤꯁꯤꯅꯤ꯫ ꯑꯩ ꯍꯨꯔꯥꯟꯕ ꯅꯨꯄꯥꯒꯤ ꯅꯨꯄꯤ ꯑꯣꯏꯕꯒ ꯉꯝꯖꯔꯔꯣꯏ꯫ ꯅꯪ ꯍꯨꯔꯥꯟꯕ ꯍꯥꯏꯕ ꯋꯥꯗꯣ ꯍꯟꯖꯤꯟ ꯍꯟꯖꯤꯟ ꯁꯨꯝ ꯄꯜꯂꯛꯑꯗꯤꯅꯦ ꯑꯩ ꯁꯥꯎꯔꯛꯀꯅꯤꯀꯣ꯫ ꯁꯥꯎꯅꯤꯡꯂꯒ ꯁꯥꯎ ꯀꯩꯅꯣ? ꯍꯨꯔꯥꯟꯕꯕꯨ ꯍꯨꯔꯥꯟꯕ ꯍꯥꯏꯕꯅꯤ꯫ ꯀꯩ ꯁꯥꯎꯅꯤꯡꯉꯥꯏ ꯂꯩꯒꯦ? ꯑꯗꯨꯗꯤ ꯍꯨꯔꯥꯟꯕ ꯑꯩꯅ ꯉꯁꯤ ꯅꯪ ꯆꯦꯟꯕ ꯇꯥꯔꯦꯗꯅ꯫ ꯑꯩ ꯆꯪꯉꯦ, ꯅꯪ ꯅꯇꯣꯝꯗ ꯆꯦꯜꯍꯧꯔꯣ꯫ ꯊꯥꯗꯣꯛꯈꯣꯁꯦ, ꯃꯤ ꯎꯅꯤ꯫ ꯊꯥꯗꯣꯛ ꯍꯥꯏꯕꯅꯦ꯫ ꯆꯪꯈꯤꯕ ꯌꯥꯔꯣꯏ, ꯃꯤ ꯎꯅꯤꯡꯉ ꯎꯁꯅꯨ꯫ ꯃꯤꯁꯤꯡꯁꯤꯅ ꯐꯨꯔꯒ ꯁꯤꯔꯁꯨ ꯁꯤ, ꯉꯁꯤꯒꯤ ꯅꯨꯃꯤꯠꯇ ꯅꯪ ꯄꯨꯗꯅꯗꯤ ꯍꯜꯂꯔꯣꯏꯍꯦ ꯑꯩ꯫ ꯊꯥꯗꯣꯛꯑꯣ ꯍꯥꯏꯕꯅꯦ꯫ ꯅꯪꯅꯦ ꯑꯩꯅ ꯐꯖꯅ ꯍꯥꯏꯔꯤꯉꯩꯗ ꯊꯥꯗꯣꯛꯆꯧ, ꯅꯠꯇ꯭ꯔꯗꯤ ꯈꯨꯜ ꯇꯥꯅꯕ ꯀꯣꯏꯂꯥꯎ ꯂꯥꯎꯖꯅꯤꯍꯦ꯫" "ꯂꯥꯎꯒꯦꯔꯥ ꯂꯥꯎꯔꯣꯏꯒꯦꯔꯥ, ꯑꯩꯗꯤ ꯅꯪ ꯄꯨꯗ꯭ꯔꯗꯤ ꯍꯜꯂꯣꯏ ꯍꯥꯏꯁꯤꯅꯤ꯫" "ꯀꯩꯅꯣ? ꯊꯥꯗꯣꯛꯑꯣ ꯍꯥꯏꯕꯅꯦ, ꯊꯥꯗꯣꯛꯑꯣꯕꯁꯦ!" "ꯉꯁꯤꯗꯤ ꯅꯨꯡꯁꯤ ꯄꯟꯊꯨꯡ ꯌꯧꯔꯗꯕꯅꯤ꯫ ꯅꯪꯁꯨ ꯀꯟꯅ ꯀꯟꯅ ꯉꯥꯡꯒꯅꯨꯀꯣ, ꯃꯤ ꯇꯥꯅꯤ꯫ ꯅꯪꯁꯦ ꯑꯩꯅ ꯂꯧꯕꯤꯗ꯭ꯔꯗꯤ ꯂꯧꯕꯤꯅꯕ ꯀꯅꯥꯝꯇ ꯂꯩꯔꯣꯏ ꯍꯥꯏꯕ ꯅꯪ ꯈꯪꯗ꯭ꯔꯤ?" "ꯏꯁ, ꯁꯛꯇꯥ ꯅꯪꯒꯨꯝꯕ ꯍꯨꯔꯥꯟꯕꯗ ꯂꯩꯒꯗꯕꯒꯤ ꯁꯔꯨꯛ ꯑꯩ ꯌꯨꯝ ꯄꯥꯟꯗ꯭ꯔꯁꯨ ꯇꯣꯛꯆꯔꯒꯦ꯫" ꯑꯁꯨꯝꯅ ꯅꯨꯃꯤꯠ ꯑꯗꯨꯗ ꯊꯣꯝꯕꯅ ꯄꯨꯔꯅꯤꯃꯥꯕꯨ ꯅꯝꯗꯅ ꯆꯦꯜꯂꯛꯂꯝꯃꯤ꯫ ꯊꯥ 2ꯒꯤ ꯃꯇꯨꯡꯅꯤ ꯄꯨꯔꯅꯤꯃꯥꯁꯨ ꯊꯣꯝꯕꯒ ꯂꯨꯍꯣꯡꯂꯝꯃꯤ꯫ ꯂꯨꯍꯣꯡꯂꯕ ꯃꯇꯨꯡ ꯊꯣꯝꯕ ꯊꯕꯛ ꯁꯨꯕ ꯆꯠꯂꯨ ꯍꯥꯏꯕ ꯁꯨꯛꯌꯥ ꯌꯥꯔꯝꯗꯦ꯫ "ꯅꯨꯄꯥ ꯅꯪ ꯊꯕꯛꯁꯦ ꯀꯩꯗꯧꯉꯩꯗꯒꯤ ꯆꯠꯀꯦ ꯍꯥꯏꯕꯅꯣ? ꯍꯥ? ꯈꯔ ꯂꯩꯔꯗꯤ ꯑꯉꯥꯡ ꯑꯃꯨꯛ ꯌꯥꯎꯁꯤꯜꯂꯛꯀꯅꯤ꯫ ꯀꯥꯏꯗꯒꯤ ꯁꯦꯜꯅ ꯆꯥꯔꯒ ꯑꯩꯈꯣꯏ ꯍꯤꯡꯗꯣꯏꯅꯣꯕ?" "ꯆꯠꯂꯗꯕꯅꯤꯕ꯫ ꯅꯪꯅ ꯃꯔꯣꯜ ꯑꯃ ꯄꯉꯥꯡꯗ ꯉꯥꯡꯉꯤ꯫ ꯀꯩꯅꯣ ꯈꯪꯗꯦ꯫" "ꯉꯥꯡꯗ꯭ꯔꯗꯤ ꯀꯩꯅꯣ? ꯁꯨꯃꯥꯏꯅ ꯍꯤꯡꯕ ꯌꯥꯔꯣꯏ ꯍꯥꯏꯕꯅꯤ꯫ ꯑꯩꯈꯣꯏ ꯍꯧꯖꯤꯛ ꯌꯨꯝ ꯄꯥꯜꯂꯕꯅꯤ꯫ ꯋꯥꯈꯜꯗꯣ ꯈꯤꯇꯗꯤ ꯈꯜꯂꯨ ꯀꯩꯗꯧꯔꯒꯦ? ꯃꯤ ꯃꯌꯥꯝ ꯑꯃꯁꯨ ꯂꯣꯏꯅ ꯍꯤꯡꯅꯔꯤ ꯀꯩꯗꯧꯔꯒꯦ? ꯄꯪꯍꯤꯡꯗ ꯍꯤꯡꯉꯣ꯫ ꯀꯩꯁꯨ ꯁꯤꯔꯣꯏꯗꯅ꯫" "ꯑꯣ, ꯍꯤꯡꯕꯗ ꯀꯩ ꯆꯪꯒꯦ? ꯁꯦ, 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 ꯆꯥꯅꯕ ꯆꯪꯉꯦ꯫ ꯅꯨꯡꯁꯤꯠ ꯐꯥꯔꯒ ꯆꯥꯔꯒ ꯍꯤꯡꯕ ꯌꯥꯕꯗꯤ ꯅꯠꯇꯦꯗꯅ꯫ ꯑꯗꯣ ꯅꯪ ꯅꯨꯡꯁꯤꯠ ꯆꯥꯎꯗꯤ ꯍꯥꯏꯗꯦꯗꯅ, ꯆꯥꯛ ꯑꯗꯨꯝ ꯆꯥꯔꯤꯗꯨꯅꯤ꯫" "ꯑꯁ, ꯅꯪꯒ ꯉꯥꯡꯅꯕꯁꯤꯗꯤ ꯈꯣꯏꯗꯧ ꯁꯥꯎꯒꯠꯂꯒ ꯇꯣꯛꯏꯍꯦ ꯁꯩꯇ꯫ ꯉꯥꯏꯍꯥꯛ ꯂꯩꯔꯕꯗꯤ ꯂꯥꯛꯑꯅꯤ ꯅꯪꯒꯤ ꯁꯨꯅꯤꯡꯗꯕ, ꯅꯪꯒ ꯃꯥꯟꯅꯕ ꯃꯌꯥꯝꯁꯤꯡꯗꯣ꯫ ꯑꯗꯨꯒ ꯃꯤꯒꯤ ꯀꯥꯆꯤꯟ ꯀꯣꯌꯥꯗ ꯀꯔꯤ ꯂꯩ, ꯍꯨꯔꯥꯟꯕ ꯌꯥꯕ ꯀꯔꯤ ꯂꯩꯅ ꯀꯣꯏꯊꯤ ꯊꯤꯗꯅ ꯂꯩꯔꯅꯤ꯫" "ꯑꯩ ꯊꯪꯅꯕ ꯇꯥꯅꯤ ꯅꯨꯄꯤ꯫ ꯅꯪꯅꯦ, ꯅꯪ ꯆꯩ ꯀꯤꯗꯕ ꯇꯧꯅꯨꯍꯦ ꯅꯪ꯫" "ꯑꯣ, ꯇꯥꯅꯤꯡꯕꯈꯩ ꯇꯥꯖꯔꯁꯅꯨ꯫ ꯃꯣꯏꯅ ꯇꯥꯗꯅꯅꯦ, ꯃꯁꯥ ꯃꯁꯥꯒꯤ ꯌꯦꯟ ꯉꯥꯅꯨ ꯆꯦꯛꯁꯤꯟꯈ꯭ꯔꯗꯤ ꯐꯔꯅꯤ꯫ ꯌꯨꯝꯗꯁꯨ ꯑꯍꯣꯡꯕ ꯂꯥꯛꯇ꯭ꯔꯦꯗꯅ꯫ ꯑꯁ, ꯑꯩꯁꯤ ꯀꯔꯤ ꯅꯨꯡꯒꯤ ꯅꯨꯄꯤ ꯊꯤꯖꯔꯨꯕꯅꯣ ꯍꯥꯏꯕꯗꯣ ꯍꯦꯛ ꯌꯧꯏꯍꯦ꯫ ꯅꯪ ꯁꯤ ꯂꯩꯁꯥꯔꯤꯉꯩꯗꯗꯤ ꯅꯆꯤꯟꯒꯗꯣ ꯑꯗꯨꯃꯥꯏꯅ ꯀꯜꯂꯝꯗꯕꯅꯤ꯫ ꯍꯧꯖꯤꯛꯇꯤ ꯂꯣꯏꯔꯦ, ꯆꯦꯡ ꯀꯕꯣꯛ ꯄꯣꯛꯄꯁꯤ ꯉꯥꯏ꯫" "ꯑꯣ, ꯌꯨꯝꯒꯤ ꯅꯨꯄꯤꯅ ꯃꯆꯤꯟ ꯀꯜꯂꯤꯁꯦ ꯂꯩꯃꯤꯟꯅꯕ ꯅꯨꯄꯥꯒꯤ ꯃꯈꯥ ꯌꯥꯝ ꯄꯣꯟꯕꯅꯤ, ꯈꯪꯕꯤꯔꯕꯣ?" ꯖꯣꯒꯤꯟꯗ꯭ꯔꯣꯅ, "ꯀꯥꯟꯅꯗꯦ꯫ ꯊꯣꯝꯕꯍꯣꯏꯒꯤ ꯊꯣꯡꯒꯥꯜꯁꯤ ꯌꯧꯔꯦ꯫ ꯃꯥ ꯑꯗꯨꯝ ꯍꯧꯈꯤꯁꯤ꯫ ꯀꯨꯏꯔꯦ ꯄꯨꯟꯗꯕꯒ꯫ ꯅꯨꯄꯤ ꯊꯤꯈꯤꯕꯗꯒꯤ ꯃꯄꯥꯟꯒꯤ ꯊꯣꯛ ꯊꯣꯛꯂꯛꯈꯤꯗ꯭ꯔꯦ꯫ ꯌꯥꯏꯅꯦ, ꯆꯪꯉꯁꯤ ꯂꯥꯛꯑꯣ ꯑꯗꯨꯗꯤ꯫ ꯍꯦꯛꯇ ꯀꯅꯥꯒꯤꯗꯒꯤꯅꯣ ꯌꯦꯜꯂ ꯉꯥꯅꯨꯔ ꯑꯃ ꯍꯨꯔꯥꯜꯂꯒ ꯕ꯭ꯔꯦꯛ ꯕ꯭ꯔꯦꯛ ꯂꯥꯎꯅ ꯉꯧꯔꯒ ꯃꯔꯤꯔꯒꯅꯦ ꯖ꯭ꯋꯥꯔ ꯁꯥꯟꯅꯔꯗꯤ ꯀꯌꯥꯝ ꯅꯨꯡꯉꯥꯏꯅꯤ꯫ ꯑꯗꯨꯁꯨ ꯆꯔꯨ ꯃꯔꯛꯇ꯫ ꯅꯪ ꯀꯧ, ꯑꯩꯗꯤ ꯀꯧꯕ ꯇꯜꯂꯤ꯫ ꯏꯇꯥꯎ, ꯑꯣ ꯏꯇꯥꯎ ꯊꯣꯝꯕ!" "ꯍꯥ?" "ꯈꯨꯝꯒꯅꯨ, ꯈꯨꯝꯕ ꯌꯥꯔꯣꯏ꯫ ꯍꯦꯛ ꯈꯨꯝꯕꯗ ꯑꯩꯅ ꯀꯩꯗꯧꯒꯦ ꯌꯦꯡꯉꯣ꯫ ꯁꯣꯔꯒ ꯐꯨꯜꯂꯤ꯫ ꯀꯔꯤꯅꯣ ꯈꯪꯗꯦ, ꯐꯖꯅ ꯑꯗꯨꯝ ꯍꯥꯏꯔꯁꯨ ꯌꯥꯕꯁꯤꯗ ꯃꯤꯒꯤ ꯃꯆꯤꯟꯒꯁꯦ ꯅꯥꯇꯣꯟꯒ ꯄꯥꯟꯅꯔꯒ ꯍꯦꯛꯇ ꯃꯦꯜꯂꯦ꯫" "ꯃꯦꯟꯗ꯭ꯔꯗꯤ ꯀꯩꯅꯣ? ꯀꯧꯕ ꯐꯥꯎ ꯂꯣꯏꯗ꯭ꯔꯤ, ꯈꯨꯝꯗꯣꯏ ꯍꯥꯟꯅ ꯍꯦꯛ ꯇꯧꯔꯗꯅ꯫" ꯖꯣꯒꯤꯟꯗ꯭ꯔꯣꯅ, "ꯃꯇꯩ ꯃꯅꯥꯎ ꯏꯃꯨꯡꯗ ꯋꯥꯔꯤ ꯁꯥꯔꯒ ꯂꯩ, ꯑꯩꯈꯣꯏꯅꯒ ꯀꯧꯕꯁꯤ ꯇꯥꯁꯤꯟꯅꯗꯦ꯫ ꯍꯣ ꯏꯇꯥꯎ ꯊꯣꯝꯕ, ꯇꯥꯗ꯭ꯔꯣ?" "ꯑꯣ, ꯂꯩꯇꯦ꯫ ꯀꯅꯥꯅꯣ, ꯀꯩ ꯍꯥꯏꯒꯦ?" "ꯍꯥ, ꯂꯩꯇꯦꯕ? ꯍꯧꯖꯤꯛꯇ ꯏꯇꯥꯎꯅ ꯈꯨꯝꯕꯒꯨꯝ ꯑꯃ ꯇꯥꯈꯤꯗ꯫" "ꯅꯠꯇꯦꯗ, ꯍꯧꯗꯣꯡ ꯈꯣꯡꯕꯅꯤ꯫ ꯃꯥꯗꯤ ꯑꯁ꯭ꯋꯥꯏꯗ ꯊꯣꯛꯅꯤꯅ ꯊꯣꯛꯈꯤꯕꯅꯤ꯫" "ꯅꯨꯄꯤ, ꯑꯁ, ꯅꯪꯅ ꯇꯧꯔꯤꯁꯤ ꯍꯦꯟꯗꯤ ꯍꯦꯟꯃꯜꯂꯤꯀꯣ꯫" "ꯀꯩ ꯍꯥꯏꯌꯨꯒꯦ? ꯃꯥ ꯂꯥꯛꯑꯒ ꯑꯣꯏꯅ ꯊꯦꯡꯅꯔꯗ꯭ꯔꯥ?" ꯖꯣꯒꯤꯟꯗ꯭ꯔꯣꯅ, "ꯑꯩꯈꯣꯏ ꯂꯥꯛꯑꯝꯃꯦꯅ ꯈꯔ ꯇꯝꯕꯤꯌꯨ꯫" ꯉꯥꯏꯍꯥꯛꯀꯤ ꯃꯇꯨꯡꯅꯤ ꯊꯣꯝꯕꯗꯨ ꯃꯥꯒꯤ ꯅꯨꯄꯤꯅ ꯊꯕꯛ ꯇꯧꯔꯤꯉꯩꯗ ꯊꯣꯛꯂꯛꯂꯝꯃꯤ꯫ ꯃꯥꯒ ꯃꯥꯟꯅꯖꯕ ꯊꯕꯛ ꯁꯨꯅꯤꯡꯗꯕ ꯃꯇꯥꯎ ꯑꯅꯤꯗꯨꯁꯨ ꯂꯝꯄꯥꯛ ꯃꯁꯤꯗ ꯐꯝꯗꯨꯅ ꯂꯩꯔꯝꯃꯤ꯫ "ꯏꯇꯥꯎ, ꯅꯣꯏꯅꯤ ꯂꯥꯛꯑꯝꯃꯦꯅ ꯑꯩꯒꯤ ꯅꯨꯄꯤꯅ ꯅꯣꯏ ꯂꯥꯛꯑꯝꯃꯦꯅ ꯍꯥꯏꯔꯛꯇꯅ ꯑꯩ ꯅꯣꯏꯅꯤ ꯊꯤꯕ ꯊꯣꯛꯂꯛꯏꯅꯦ꯫" ꯖꯣꯒꯤꯟꯗ꯭ꯔꯣꯅ, "ꯇꯥꯅꯤꯡꯗꯦꯗ, ꯅꯪꯅ ꯏꯃꯨꯡꯗꯒꯤ ꯈꯨꯝꯃꯛꯈꯤꯕꯗꯣ ꯑꯩ ꯏꯅꯥ ꯑꯁꯤꯅ ꯇꯥꯍꯧꯔꯕ꯫ ꯑꯗꯨꯒ ꯅꯪꯒꯤ ꯅꯨꯄꯤꯗꯨꯅ ꯂꯩꯇꯦ ꯀꯥꯏꯅꯒ ꯍꯥꯏꯍꯜꯂꯒ ꯂꯣꯠꯍꯟꯗꯅ꯫" ꯁꯅꯥꯖꯥꯎꯕꯅ, "ꯅꯨꯄꯤ ꯍꯦꯛ ꯊꯤꯈꯤꯕꯗꯒꯤ ꯑꯩꯈꯣꯏꯒꯁꯦ ꯀꯥꯎꯔꯕꯒꯤ ꯋꯥꯅꯤꯅꯦ ꯍꯥ? ꯅꯣꯡꯃꯇ ꯅꯁꯛ ꯑꯗꯨ ꯎꯈꯤꯗ꯭ꯔꯦ꯫ ꯍꯦꯔꯥ ꯅꯣꯏꯁꯨ, ꯑꯗꯨꯗꯤ ꯍꯥꯏꯅꯤ, ꯉꯔꯥꯡꯈꯛ ꯅꯠꯇ꯭ꯔꯣ ꯎꯅꯗ꯭ꯔꯤꯗꯣ? ꯅꯍꯥꯟꯁꯨ ꯉꯥꯅꯨ ꯑꯃ ꯍꯨꯔꯥꯜꯂꯒ ꯆꯥꯃꯤꯟꯅꯔꯤꯕ꯫ ꯑꯗꯨꯒ꯫" ꯁꯅꯥꯖꯥꯎꯕꯅ, "ꯍꯣꯏ ꯌꯥꯔꯦꯁꯦ, ꯑꯗꯣ ꯖꯨꯋꯥꯔ ꯁꯥꯟꯅꯁꯤꯗꯅ, ꯀꯥꯟꯅꯗꯦ꯫ ꯑꯗꯨꯗ ꯃꯥꯔꯤꯅꯕ ꯀꯗꯥꯏꯗꯒꯤꯅꯣ ꯀꯩꯅꯣꯝꯗꯤ ꯊꯤꯔꯨꯁꯦ꯫" ꯊꯣꯝꯕꯅ, "ꯌꯥꯝ ꯊꯤꯅ ꯌꯥꯏ ꯀꯩꯅꯣ꯫ ꯆꯤꯟꯁꯦ ꯑꯍꯥꯎꯕ ꯑꯃꯗꯤ ꯁꯥꯏꯅꯤꯡꯗꯅ ꯂꯩꯔꯝꯂꯤꯕꯅꯤ꯫ ꯑꯗꯨꯗꯤ ꯍꯧꯖꯤꯛ ꯍꯦꯛꯇ ꯇꯧꯔꯁꯦ ꯍꯥꯏꯔꯣ?" ꯖꯣꯒꯤꯟꯗ꯭ꯔꯣꯅ, "ꯈꯨꯔꯥꯅꯟꯗ ꯍꯣꯏꯒꯤ ꯌꯦꯟ ꯃꯔꯨꯝ ꯀꯣꯛꯄꯤ ꯃꯌꯥꯝꯗꯣ ꯈꯪꯉꯤꯗꯅ, ꯑꯗꯨꯗꯒꯤ ꯍꯦꯛꯇ ꯂꯥꯝꯃꯨꯔꯁꯤ ꯀꯩꯅꯣ꯫" ꯊꯣꯝꯕꯅ, "ꯌꯥꯏꯅꯦ, ꯇꯥꯟꯖꯥ ꯆꯥꯔꯗꯤ ꯃꯔꯨꯝ ꯈꯔꯁꯨ ꯌꯦꯞꯄꯛꯄ ꯌꯥꯕ꯭ꯔꯥ ꯌꯦꯡꯁꯦ꯫ ꯑꯗꯣ ꯃꯣꯏꯗꯗꯤ ꯀꯃꯥꯏꯅ ꯀꯩ ꯍꯥꯏꯔꯒ ꯆꯪꯅꯤ?" ꯁꯅꯥꯖꯥꯎꯕꯅ, "ꯖꯣꯒꯤꯟꯗ꯭ꯔꯣ ꯅꯈꯣꯏꯅꯤ ꯌꯦꯔꯨꯝ ꯂꯩꯕ ꯁꯥꯔꯒ ꯆꯪꯉꯨ꯫ ꯅꯪꯅ ꯃꯈꯣꯏꯒꯤ ꯃꯤꯒ ꯋꯥꯔꯤ ꯁꯥꯔꯤꯉꯩꯗ ꯑꯩ ꯑꯃ ꯁꯠꯄ ꯉꯝꯕ꯭ꯔꯥ ꯌꯦꯡꯉꯛꯑꯒꯦ꯫" ꯑꯁꯨꯝꯅ ꯃꯈꯣꯏ ꯑꯍꯨꯝ ꯅꯟꯗꯣꯒꯤ ꯃꯌꯨꯝꯗ ꯆꯪꯂꯛꯂꯝꯃꯤ꯫ ꯇꯥꯟꯖꯥꯅ ꯆꯥꯔꯤꯕꯁꯨ ꯅꯟꯗꯣꯍꯣꯏꯒꯤ ꯌꯨꯝꯗꯨ ꯃꯤ ꯑꯃꯠꯇ ꯂꯩꯔꯝꯗꯦ꯫ ꯏꯔꯥꯏ ꯂꯥꯏꯅ ꯌꯦꯟ ꯂꯥꯕ ꯐꯖꯕ ꯑꯃ ꯐꯥꯗꯨꯅ ꯄꯨꯔꯛꯂꯝꯃꯤ꯫ ꯂꯝꯕꯤꯗ ꯌꯥꯜꯂꯒ ꯂꯥꯛꯄꯗ ꯅꯟꯗꯣꯒꯤ ꯅꯨꯄꯤꯅ ꯎꯈꯤꯔꯝꯃꯤ꯫ ꯃꯝꯁꯤꯜꯂꯛꯄ ꯃꯇꯝꯅꯤ꯫ "ꯅꯨꯄꯤ, ꯇꯥꯕ꯭ꯔꯥ ꯅꯪꯕꯣ? ꯌꯦꯟꯕꯥꯁꯤ ꯑꯃ ꯋꯥꯠꯄꯗꯧꯅ ꯇꯧꯏꯗ꯫" "ꯈꯪꯗꯦꯗ ꯃꯄꯥ, ꯏꯪꯈꯣꯜꯂꯣꯝꯗꯒ ꯆꯪꯉꯝꯒꯅꯤ꯫ ꯐꯖꯅ ꯑꯝꯇ ꯌꯦꯡꯕꯤꯌꯨ꯫" "ꯌꯦꯡꯕ ꯌꯥꯕ ꯌꯦꯡꯂꯕꯅꯤ, ꯂꯩꯇꯦ꯫" "ꯑꯗꯨꯗꯤ ꯃꯥꯡꯈ꯭ꯔ ꯖꯥꯠꯂꯥ? ꯃꯤꯅꯒ ꯍꯨꯔꯥꯟꯈ꯭ꯔꯕ ꯖꯥꯠꯂꯣ?" "ꯅꯪ ꯅꯨꯡꯊꯤꯜ ꯌꯨꯝꯗ ꯂꯩꯇ꯭ꯔꯣ? ꯀꯗꯥꯏ ꯆꯠꯂꯨꯒꯦ?" "ꯇꯨꯔꯦꯜꯗ ꯐꯤ ꯁꯨꯕ ꯆꯠꯂꯨꯏꯌꯦ꯫" "ꯅꯆꯥꯁꯨ ꯂꯩꯇꯕ, ꯅꯪꯁꯨ ꯂꯩꯇꯕ, ꯅꯈꯣꯏ ꯅꯃꯥ ꯅꯆꯥꯁꯦ ꯉꯥꯡꯅꯕ ꯁꯨꯡꯌꯥ ꯌꯥꯗꯦ꯫ ꯑꯩꯅ ꯌꯦꯟ ꯉꯥꯅꯨ ꯌꯥꯝ ꯂꯩ, ꯌꯨꯝ ꯊꯥꯗꯣꯛꯂꯒ ꯆꯠꯈꯤꯅꯨ, ꯍꯨꯔꯥꯟꯕ ꯌꯥꯝꯃꯦꯅ ꯍꯥꯏꯕ ꯅꯠꯇ꯭ꯔꯕ?" ꯃꯄꯥ, "ꯆꯨꯝꯃꯦ, ꯂꯩꯔꯦ꯫ ꯑꯩꯅ ꯐꯤ ꯁꯨꯕ ꯀꯥꯔꯛꯄꯗ ꯍꯨꯔꯥꯟꯕ ꯊꯣꯝꯕ ꯍꯣꯏꯗꯣ ꯃꯈꯨꯠꯇ ꯌꯦꯟꯕꯥ ꯐꯖꯈ꯭ꯔꯕ ꯑꯃ ꯌꯥꯟꯗꯨꯅ ꯆꯠꯈꯤꯑꯕ꯫" "ꯑꯩꯒꯤꯗꯨ ꯑꯣꯏꯔꯝꯃꯕ ꯃꯈꯣꯏ ꯑꯍꯨꯝ ꯉꯁꯤ ꯅꯨꯡꯉꯥꯏꯅꯤꯗꯅ, ꯃꯌꯥꯡꯂꯦꯟꯗꯨꯗ ꯁꯥꯟꯊꯒꯦꯕ ꯈꯪꯅꯤ꯫ ꯑꯁ, ꯑꯗꯣ ꯍꯥꯠꯇꯤ ꯍꯥꯠꯂꯝꯃꯅꯤꯅꯦ, ꯄꯥꯝꯃꯨꯈ꯭ꯔꯦꯗ, ꯐꯖꯈ꯭ꯔꯕꯅꯤꯗ ꯑꯩꯈꯣꯏꯒꯤ ꯌꯦꯟꯕꯥꯗꯣ꯫" ꯅꯟꯗꯣꯗꯨ ꯃꯈꯨꯠꯇ ꯂꯤꯆꯩ ꯑꯃ ꯄꯥꯏꯗꯨꯅ ꯊꯣꯝꯕ ꯍꯣꯏ ꯀꯔꯣꯝꯗ ꯆꯠꯈꯤ ꯍꯪ ꯍꯪꯗꯨꯅ ꯂꯥꯛꯂꯝꯃꯤ꯫ ꯂꯧꯕꯨꯛꯇꯅꯤ꯫ ꯃꯈꯣꯏ ꯑꯍꯨꯝ ꯌꯦꯟꯗꯨ ꯐꯖꯅ ꯉꯧꯔꯤ, ꯃꯨꯜꯂꯛꯄ, ꯆꯥꯕ ꯌꯥꯔꯛꯄꯒꯤ ꯃꯇꯥꯡꯅꯤ꯫ ꯁꯅꯥꯖꯥꯎꯕꯅ, "ꯑꯁ, ꯑꯩꯗꯤ ꯃꯨꯟꯕ ꯉꯥꯏꯉꯝꯗ꯭ꯔꯦꯗ, ꯇꯤꯟꯒꯁꯦ ꯑꯣꯔꯣꯔꯣ ꯅꯥꯔꯦꯗ ꯇꯧꯔꯤꯁꯦ꯫" ꯖꯨꯒꯤꯟꯗ꯭ꯔꯣꯅ, "ꯍꯥꯏꯒꯨꯝꯗꯅ ꯈꯥꯡꯕꯕꯨ ꯉꯝꯂꯛꯇ꯭ꯔꯦꯗ, ꯊꯨꯝ ꯍꯥꯟꯅ ꯈꯔ ꯌꯦꯡꯉꯁꯤꯔꯣ?" "ꯁꯦ, ꯑꯩꯈꯣꯏ ꯑꯍꯨꯝꯅ ꯑꯗꯨꯝ ꯆꯥꯒꯗꯕ ꯂꯩꯔꯕꯅꯤ, ꯅꯪꯒꯤ ꯍꯧꯅꯕꯤ ꯉꯥꯏꯕ ꯉꯝꯗꯕꯤꯗꯣ ꯇꯧꯔꯛꯀꯅꯨꯀꯣ꯫" ꯁꯅꯥꯖꯥꯎꯕꯅ, "ꯑꯗꯨꯅꯦ ꯍꯥꯏꯁꯦ, ꯑꯁꯨꯛ ꯌꯥꯝꯅ ꯉꯥꯏꯕ ꯉꯝꯗꯕ ꯅꯨꯄꯥꯁꯤꯕꯨ ꯀꯔꯝꯕ ꯅꯨꯄꯥꯅꯣ ꯈꯪꯗꯦꯕ꯫ ꯃꯨꯟꯗꯕꯁꯦ ꯑꯩꯅ ꯍꯧꯖꯤꯛ ꯑꯃ ꯂꯧꯊꯔꯒ ꯆꯥꯔꯗꯤ ꯅꯣꯏꯁꯨ ꯑꯗꯨꯝ ꯇꯨꯡ ꯏꯜꯂꯛꯀꯅꯤꯀꯣ꯫" ꯁꯅꯥꯖꯥꯎꯕꯅ, "ꯑꯗꯨꯗꯤ ꯏꯟꯕ ꯇꯥꯕꯅꯤ ꯀꯩꯅꯣ꯫ ꯆꯞ ꯃꯥꯟꯅꯅ ꯍꯨꯔꯥꯟꯃꯤꯟꯅꯔꯒ ꯅꯪꯅ ꯍꯦꯟꯅ ꯆꯥꯒꯦꯗꯤ ꯀꯅꯥ ꯌꯥꯅꯤ? ꯑꯗꯨꯅ ꯑꯗꯨꯝ ꯆꯥꯕ ꯇꯥꯕꯅꯤ꯫" ꯊꯣꯝꯕꯅ, "ꯁꯤꯡ ꯏꯟꯁꯤꯜꯂꯨꯅꯦ, ꯃꯅꯝꯒꯁꯦ ꯅꯨꯡꯁꯤꯃꯟꯗꯅ ꯇꯤꯟꯒꯁꯦ꯫ ꯑꯁ, ꯈꯔ ꯊꯨꯖꯅꯕ ꯇꯧꯁꯤꯁꯦ, ꯇꯤꯟ ꯑꯣꯔꯣꯔꯣ ꯇꯥꯔꯦ꯫ ꯋꯥꯊꯤ ꯋꯥꯔꯦꯝ ꯉꯥꯡꯅ ꯂꯩ ꯀꯩꯗꯧꯔꯒꯦ? ꯂꯩꯔꯦꯅꯦ ꯁꯤꯗ꯫ ꯏꯁ, ꯐꯖꯅꯒ ꯊꯣꯡꯂꯕ ꯃꯥꯜꯂꯦꯅꯦ꯫ ꯈꯪꯗꯅ ꯂꯩꯔꯦ ꯂꯩꯔꯝꯃꯣ ꯅꯈꯣꯏ ꯑꯍꯨꯝ ꯉꯁꯤꯗꯤ꯫" ꯖꯨꯒꯤꯟꯗ꯭ꯔꯣꯅ, "ꯑꯇꯩ ꯆꯥꯗ꯭ꯔꯁꯨ ꯃꯀꯟꯗꯨꯃꯗꯤ ꯑꯩ ꯆꯥꯗꯣꯏꯅꯤꯀꯣ꯫ ꯍꯥꯞꯇꯔꯣꯁꯦ, ꯆꯥꯕ ꯍꯧꯔꯁꯦ꯫ ꯑꯁ, ꯍꯥꯎꯔꯅꯤꯍꯦ꯫ ꯍꯦ, ꯀꯔꯤꯅꯣ ꯅꯣꯏꯅ ꯇꯧꯔꯤꯗꯣ? ꯍꯥ? ꯏꯁ, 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 ꯊꯣꯡꯕꯒ ꯂꯣꯏꯗ ꯂꯩꯔꯝꯃꯤꯅꯦ꯫ ꯅꯣꯏ ꯅꯨꯡꯉꯥꯏꯅꯤ꯫" ꯖꯨꯒꯤꯟꯗ꯭ꯔꯣꯅ, "ꯀꯩꯅꯣ ꯈꯨꯔꯥ, ꯍꯣꯏ ꯃꯥꯏꯒ ꯍꯥꯏꯗ ꯃꯤꯒꯤ ꯆꯥꯐꯝꯗ ꯁꯠ ꯍꯦꯛꯇ ꯆꯪꯁꯤꯜꯂꯛꯏꯁꯤꯕꯣ? ꯍꯩ, ꯍꯨꯔꯥꯟꯕ ꯁꯥ! ꯍꯨꯔꯥꯟꯕ ꯐꯥꯕꯕꯨ ꯅꯣꯏ ꯆꯦꯜꯂꯣ, ꯑꯩ ꯂꯥꯛꯑꯦ ꯀꯥꯏꯅꯒ ꯍꯥꯏꯔꯒ ꯂꯥꯛꯀꯗ꯭ꯔꯅꯦ?" ꯁꯅꯥꯖꯥꯎꯕꯅ, "ꯀꯩꯅꯣ ꯈꯨꯔꯥ, ꯑꯩꯈꯣꯏ ꯁꯤꯕꯨ ꯈꯨꯔꯥꯅ ꯍꯨꯔꯥꯟꯕ ꯀꯥꯏꯅꯒ ꯍꯥꯏꯔꯤꯕꯗꯨꯕꯨ? ꯅꯠꯇꯦ, ꯀꯅꯥꯗꯒꯤ ꯀꯔꯤ ꯍꯨꯔꯥꯜꯂꯒꯦ?" "ꯏ, ꯈꯪꯖꯤꯟꯗꯕꯒ ꯁꯥꯏ꯫ ꯅꯈꯣꯏꯅ ꯍꯧꯖꯤꯛ ꯉꯧꯔꯤꯕ ꯌꯦꯟꯁꯦ ꯀꯗꯥꯏꯗꯒꯤꯅꯣ? ꯍꯥ? ꯃꯁꯤ ꯑꯩꯒꯤ ꯌꯦꯟꯕꯥꯗꯣ ꯅꯠꯇ꯭ꯔꯣ?" ꯊꯣꯝꯕꯅ, "ꯍꯦꯔꯥ ꯈꯨꯔꯥ, ꯑꯩꯈꯣꯏꯅ ꯌꯦꯟ ꯆꯥꯔꯦ, ꯈꯨꯔꯥꯒꯤ ꯌꯦꯟ ꯃꯥꯡꯉꯦꯅꯕꯨ ꯑꯩꯈꯣꯏꯗ ꯍꯦꯛꯇ ꯇꯥꯏꯅꯕꯁꯤꯗꯤ ꯆꯨꯝꯗꯦꯗ꯫ ꯀꯔꯤ? ꯅꯣꯏꯁꯤ ꯊꯥꯏꯅꯗꯒꯤ ꯍꯧꯅ ꯈꯨꯜ ꯂꯩꯀꯥꯏꯁꯤꯗ ꯉꯥꯅꯨ ꯌꯦꯟ ꯍꯨꯔꯥꯟꯕꯗ ꯃꯃꯤꯡ ꯆꯠꯂꯕ ꯀꯥꯡꯕꯨꯅꯤꯅꯦ꯫ ꯅꯊꯤꯕꯣꯡ ꯑꯍꯥꯎꯕꯗꯣ ꯆꯥꯅꯤꯡꯂꯕꯗꯤ ꯊꯕꯛ ꯁꯨꯔꯒ ꯁꯦꯜ ꯇꯥꯟꯕ ꯀꯩ ꯀꯥꯏꯒꯦ? ꯍꯥ?" ꯁꯅꯥꯖꯥꯎꯕꯅ, "ꯈꯨꯔꯥ, ꯐꯤꯡꯒꯠꯅꯔꯛꯀꯅꯤꯀꯣ, ꯃꯊꯣꯡ ꯃꯔꯝ ꯈꯪꯗ ꯋꯥ ꯃꯌꯥꯝ ꯉꯥꯡꯕꯤꯔꯛꯀꯅꯨ꯫" "ꯀꯔꯤ ꯐꯤꯡꯒꯠꯄ? ꯍꯥ? ꯅꯌꯥꯡꯂꯦꯟꯗꯨꯗ ꯂꯤꯆꯩꯁꯤꯅ ꯀꯟꯊꯔꯛꯂꯕꯗꯤ ꯅꯨꯡꯉꯥꯏꯅꯤꯗꯣ ꯅꯣꯏ꯫ ꯅꯣꯏ ꯍꯧꯖꯤꯛ ꯀꯗꯥꯏ? ꯏꯟꯖꯥꯡ ꯑꯗꯨ ꯄꯤꯔꯛꯑꯣ꯫ ꯁꯤꯗ ꯁꯨꯗꯅ ꯅꯊꯤꯕꯣꯡ ꯍꯨꯔꯥꯜꯂꯒ ꯆꯥꯅꯤꯡꯂꯕꯗꯤ ꯆꯥꯕ ꯐꯪꯕ꯭ꯔꯥ ꯌꯦꯡꯉꯨ꯫" ꯖꯨꯒꯤꯟꯗ꯭ꯔꯣꯅ, "ꯑꯦ, ꯄꯨꯈ꯭ꯔꯦ꯫ ꯈꯨꯔꯥ, ꯏꯟꯖꯥꯡꯗꯨꯗꯤ ꯊꯅꯝꯃꯣ꯫ ꯑꯩꯈꯣꯏꯒꯤꯁꯦ ꯂꯩꯔꯒ ꯆꯥꯕꯅꯤ, ꯍꯨꯔꯥꯟꯕ ꯅꯠꯇꯦꯃꯦ꯫ ꯅꯌꯥꯗꯨꯗ ꯈꯥꯡꯗꯒꯤ ꯏꯟꯖꯥꯡ ꯑꯁꯥꯕꯁꯦ ꯍꯦꯛ ꯍꯩꯖꯤꯜꯂꯛꯀꯅꯤꯍꯦ꯫ ꯀꯔꯤ ꯊꯣꯛꯑꯦꯅ ꯍꯨꯔꯥꯟꯕꯁꯤꯡꯁꯤꯗꯤ?" ꯊꯣꯝꯕꯅ, "ꯑꯣ, ꯄꯨꯔꯒ ꯆꯠꯈ꯭ꯔꯦ꯫ ꯃꯅꯞꯈꯛ ꯉꯥꯏꯍꯧꯔꯦ ꯑꯩꯈꯣꯏꯅ ꯆꯥꯍꯧꯔꯤꯁꯦ꯫ ꯑꯁ, ꯆꯥꯛꯈ꯭ꯔꯦꯗꯀꯣ ꯑꯩ꯫" ꯖꯨꯒꯤꯟꯗ꯭ꯔꯣꯅ, "ꯑꯩꯅ ꯉꯁꯥꯏꯅ ꯍꯥꯏꯗ꯭ꯔꯣ, ꯃꯨꯟꯗ꯭ꯔꯁꯨ ꯊꯨꯝ ꯌꯦꯡꯍꯧꯔꯁꯦꯅ꯫ ꯑꯗꯨꯒ ꯅꯣꯏꯅꯤꯅ ꯌꯥꯗꯕꯅꯦ꯫ ꯀꯩ ꯊꯣꯛꯑꯦ ꯍꯧꯖꯤꯛꯇꯤ? ꯃꯇꯨꯝ ꯑꯃꯐꯥꯎ ꯍꯦꯛ ꯆꯥꯍꯧꯗꯦꯗ꯫" ꯁꯅꯥꯖꯥꯎꯕꯅ, "ꯁꯨꯃꯥꯏꯅ ꯇꯧꯅꯤꯗꯤ ꯀꯅꯥ ꯈꯪꯅꯤ? ꯍꯥꯎꯅꯗꯤ ꯊꯣꯡꯈꯤꯕꯅꯤꯗ꯫ ꯈꯨꯔꯥꯅꯟꯗꯣ, ꯅꯪ ꯐꯠꯃꯟꯗꯦꯗ꯫ ꯌꯦꯟ ꯍꯨꯔꯥꯜꯂꯒ ꯆꯥꯏꯌꯦꯅ ꯐꯨꯔꯁꯨ ꯄꯦꯟꯒꯦ꯫ ꯑꯗꯨꯗꯤ ꯅꯠꯇꯦ, ꯃꯤꯅ ꯆꯥꯒꯦ ꯇꯧꯕ ꯏꯟꯁꯥꯡꯗꯨꯕꯨ ꯍꯦꯛꯇ ꯄꯨꯔꯒ ꯆꯠꯈꯤꯕꯗꯨꯗꯤ ꯐꯖꯃꯟꯗꯦ ꯍꯥꯏꯕꯅꯤꯗ꯫" ꯊꯣꯝꯕꯅ, "ꯑꯁ, ꯁꯥ ꯆꯥꯒꯦꯅ ꯍꯥꯎꯅ ꯊꯣꯡꯂꯒ ꯃꯅꯝ ꯆꯥꯔꯒ ꯇꯣꯛꯑꯕ, ꯄꯤꯕꯦꯠ ꯃꯊꯤ ꯂꯦꯛꯄꯒ ꯆꯞ ꯃꯥꯟꯅꯩꯌꯦ ꯑꯋꯣꯏꯕ꯫" ꯊꯣꯝꯕꯒꯤ ꯅꯨꯄꯤ ꯄꯨꯔꯅꯤꯃꯥꯗꯣ ꯃꯄꯨꯔꯣꯏꯕꯅ ꯑꯗꯨꯝꯅ ꯁꯨꯝ ꯂꯩꯔꯕꯗ ꯎꯄꯥꯏ ꯂꯩꯇꯗꯨꯅ ꯃꯤꯒꯤ ꯃꯌꯨꯝꯗ ꯊꯕꯛ ꯁꯨꯕ ꯆꯠꯂꯝꯃꯤ꯫ ꯊꯕꯛ ꯁꯨꯐꯝ ꯑꯗꯨꯗꯅꯤ ꯔꯥꯁꯤꯅ, "ꯄꯨꯔꯅꯤꯃꯥ, ꯅꯪ ꯂꯥꯛꯂꯕ꯭ꯔꯥ? ꯉꯁꯤꯗꯤꯅꯦ ꯆꯥꯛ ꯏꯁꯤꯡꯒꯗꯣ ꯈꯔ ꯍꯥꯎꯅ ꯊꯣꯡꯂꯝꯃꯨ꯫ ꯏꯆꯥ ꯅꯨꯄꯥ ꯑꯃ ꯂꯩꯔꯤꯁꯤꯁꯨꯅꯦ ꯅꯨꯄꯤ ꯊꯤꯅꯤ ꯈꯪꯗꯕꯅꯤꯅ ꯅꯪꯁꯦ ꯈꯔꯗꯤ ꯁꯦꯟꯅꯕ ꯇꯥꯔꯤ꯫" "ꯀꯩꯁꯨ ꯀꯥꯏꯗꯦꯗ ꯏꯃꯥꯕꯣꯛ, ꯑꯗꯣ ꯀꯩ ꯏꯟꯁꯥꯡ ꯊꯣꯡꯂꯝꯃꯨꯒꯦ?" "ꯍꯋꯥꯏ ꯊꯔꯥꯛꯇꯣ ꯀꯥꯡꯁꯣꯏ ꯈꯔ ꯍꯦꯛ ꯊꯣꯡꯖꯤꯜꯂꯝꯃꯨ꯫ ꯏꯆꯥ ꯅꯨꯄꯥꯁꯦ ꯃꯁꯛ ꯃꯇꯧ ꯐꯖꯅꯕꯅꯦꯗꯅ ꯀꯥꯡꯁꯣꯏ ꯅꯠꯇ꯭ꯔꯗꯤ ꯆꯥꯗꯦꯅꯦ ꯍꯧꯖꯤꯛꯀꯥꯟꯁꯦ꯫" "ꯏꯁ, ꯍꯅꯨꯔꯕ ꯃꯥꯅ ꯑꯣꯟꯊꯣꯛꯅ ꯄꯛꯈꯤꯗ꯭ꯔꯦ ꯑꯋꯣꯏꯕ꯫ ꯃꯆꯥꯅꯨꯄꯥꯅꯤꯅ ꯃꯇꯨ ꯊꯤꯕꯁꯨ ꯈꯪꯉꯔꯣꯏꯗꯧꯗꯨꯕꯨ꯫ ꯉꯥꯏꯈꯣꯅꯦ ꯑꯗꯣ ꯄꯨꯔꯅꯤꯃꯥ, ꯅꯅꯥꯎꯅꯨꯄꯤꯒ ꯑꯃꯠꯇ ꯂꯩꯇ꯭ꯔꯣ? ꯍꯥ? ꯂꯩ ꯂꯥꯛꯇ꯭ꯔꯕ꯭ꯔꯥ ꯍꯥꯏꯕ? ꯑꯩꯒꯤ ꯏꯆꯥꯅꯨꯄꯥꯒꯤ ꯑꯃꯠꯇ ꯁꯦꯝꯍꯧꯗꯅ꯫ ꯑꯗꯣ ꯃꯁꯛꯇꯤ ꯈꯔ ꯐꯖꯕ ꯌꯦꯡꯍꯧꯍꯦ꯫" "ꯂꯩꯇꯦꯗ ꯏꯃꯥꯕꯣꯛ꯫ ꯑꯗꯣ ꯇꯥꯗ ꯑꯃꯨꯕꯁꯤꯕꯨ ꯆꯍꯤꯒ ꯀꯌꯥ ꯁꯨꯔꯒꯦ?" "ꯆꯍꯤꯕꯨꯗꯤ ꯄꯪꯌꯥꯝ ꯌꯥꯝꯕ ꯅꯠꯇꯦꯗ, 52ꯃꯨꯛꯇ ꯉꯥꯏꯔꯤꯌꯦ꯫ ꯐꯔꯦ ꯐꯔꯦ, ꯆꯥꯛ ꯊꯣꯡꯖꯍꯧꯔꯣ꯫" ꯄꯨꯔꯅꯤꯃꯥ ꯆꯥꯛꯈꯨꯝꯗ ꯆꯥꯛ ꯊꯣꯡꯂꯤ꯫ ꯇꯥꯟꯖꯥꯗꯨꯗ ꯔꯥꯁꯤꯒꯤ ꯃꯆꯥꯅꯨꯄꯥ ꯅꯨꯄꯤ ꯊꯤꯕ ꯈꯪꯗꯕ ꯑꯃꯨꯕꯗꯨ ꯆꯪꯂꯛꯂꯝꯃꯤ꯫ "ꯀꯩꯅꯣ ꯅꯪꯅ ꯃꯧ ꯑꯅꯧꯕꯤꯒꯤ ꯁꯥꯗꯅ ꯑꯩꯈꯣꯏ ꯏꯃꯨꯡꯗ ꯆꯥꯛꯀ ꯊꯣꯡꯉꯝꯃꯤꯁꯤꯅ?" "ꯏꯃꯥ, ꯈꯪꯉꯤꯍꯦ꯫ ꯀꯩꯅꯣꯅꯦ?" "ꯑꯩꯅ ꯍꯪꯉꯤꯁꯤ ꯈꯨꯝꯃꯨꯅꯦ꯫ ꯀꯩꯒꯤꯅꯣ ꯅꯪꯅ ꯑꯩꯈꯣꯏ ꯆꯥꯛꯁꯪꯗ ꯆꯥꯛ ꯊꯣꯡꯉꯤꯁꯤꯕꯣ?" "ꯏꯃꯥꯕꯣꯛꯅ ꯊꯣꯡꯉꯨꯅ ꯊꯣꯡꯉꯤꯅꯦ꯫ ꯉꯥꯎꯕ ꯉꯥꯎꯕ꯭ꯔꯥ ꯀꯩꯅꯣ? ꯀꯩꯅꯣ ꯈꯪꯗꯦ, ꯀꯣꯛꯊꯣꯛꯈ꯭ꯔꯒꯦꯗꯤ ꯍꯥꯏꯔꯗꯅ ꯁꯨꯝ ꯂꯦꯞꯄꯒ ꯂꯩꯅꯦ꯫" "ꯅꯪ ꯅꯨꯄꯥꯗꯨꯕꯨ ꯍꯧꯖꯤꯛꯀꯥꯟ ꯃꯤꯒꯤ ꯌꯦꯟ ꯉꯥꯅꯨ ꯍꯨꯔꯥꯟꯕ ꯈꯔ ꯂꯦꯞꯄ꯭ꯔꯕꯅꯦ?" "ꯂꯦꯞꯄꯝꯃꯅꯤꯗ꯫ ꯅꯪꯅ ꯃꯤꯒꯤ ꯃꯌꯨꯝꯗ ꯊꯕꯛ ꯁꯨꯕ ꯆꯠꯂꯒ ꯊꯥꯛꯂꯕꯅꯤꯅ꯫" "ꯃꯥꯒꯤ ꯋꯥ ꯑꯩ ꯈꯪꯗꯦ꯫ ꯑꯩꯗꯤ ꯏꯆꯥꯁꯤꯡꯒꯤ ꯍꯣꯠꯅꯖꯕꯅꯤ꯫" "ꯑꯗꯣ ꯑꯩ ꯋꯥ ꯑꯝꯇ ꯍꯥꯏꯒꯦꯅ꯫" "ꯀꯣꯟꯅ ꯍꯥꯏꯅꯔꯁꯤ꯫ ꯆꯥꯛꯈꯨꯝꯁꯤꯗ ꯑꯩꯈꯣꯏꯅꯤꯈꯛ ꯋꯥꯔꯤ ꯁꯥꯗꯨꯅ ꯂꯩꯕꯗꯣ ꯐꯖꯗꯦ꯫" "ꯀꯅꯥꯁꯨ ꯎꯔꯣꯏꯅꯦ꯫ ꯆꯥꯛꯈꯨꯝꯁꯤꯗꯕꯨ ꯀꯅꯥ ꯆꯪꯂꯛꯇꯣꯏꯅꯣ? ꯑꯗꯨ ꯄꯨꯔꯅꯤꯃꯥ, ꯅꯪꯕꯨ ꯅꯪꯒꯤ ꯅꯨꯄꯥꯒꯤ ꯃꯅꯥꯛꯇ ꯂꯩꯕꯗꯨ ꯅꯨꯡꯉꯥꯏꯕ꯭ꯔꯅꯦ?" "ꯅꯨꯡꯉꯥꯏꯕ ꯅꯨꯡꯉꯥꯏꯇꯕ ꯍꯟꯗꯣꯛꯄ ꯌꯥꯕ ꯈꯣꯡꯐꯝꯁꯨ ꯅꯠꯇꯦ꯫ ꯑꯗꯨꯅ ꯑꯗꯨꯝ ꯅꯨꯡꯉꯥꯏ ꯈꯜꯂꯒ ꯍꯤꯡꯂꯤꯕꯅꯤ꯫" "ꯀꯥꯟꯅꯗꯦ꯫ ꯀꯩꯗꯧꯔꯨꯅꯤ? ꯁꯨꯅꯤꯡꯗꯕ ꯅꯋꯥꯗꯨꯒꯤ ꯅꯆꯥꯁꯤꯡꯗꯨ ꯌꯣꯛꯇꯅ ꯂꯩꯔꯒ ꯑꯗꯨꯒꯤ ꯁꯔꯨꯛ ꯑꯩꯈꯣꯏꯗ ꯂꯩꯔꯣ꯫ ꯁꯦꯠꯅꯤꯡꯕ ꯆꯥꯅꯤꯡꯕ ꯅꯅꯤꯡ ꯇꯧꯖꯧ ꯀꯩꯅꯣ꯫" "ꯍꯦ, ꯀꯩꯅꯣ ꯅꯪꯅ ꯉꯥꯡꯉꯤꯗꯣ? ꯍꯥ? ꯆꯥꯎꯈꯠꯇꯕꯁꯤꯗꯤ꯫ ꯅꯄꯨꯟꯁꯤꯗꯨ ꯅꯨꯡꯉꯥꯏꯅ ꯍꯤꯡꯖꯧ ꯍꯥꯏꯕꯁꯤꯗ ꯑꯗꯨꯛ ꯁꯥꯎꯔꯤꯕ ꯅꯪꯕꯨ ꯀꯔꯝꯕ ꯑꯉꯥꯎꯕꯤꯅꯣꯅꯦ?" "ꯉꯥꯏꯍꯥꯛꯀꯤ ꯅꯨꯡꯉꯥꯏꯕ ꯄꯥꯝꯕꯒꯤ ꯏꯁꯥꯒꯤ ꯏꯖꯠꯄꯨ ꯃꯃꯜ ꯂꯩꯇꯅ ꯈꯟꯕ ꯅꯨꯄꯤꯗꯣ ꯑꯩꯗꯤ ꯅꯠꯇꯦ꯫ ꯄꯥꯈꯪꯁꯨ ꯑꯣꯏꯔꯤ ꯍꯥꯏ꯫ ꯏꯔꯦꯝ ꯂꯦꯝꯅ ꯂꯩꯁꯥꯕꯤ ꯑꯃ ꯂꯧꯔꯒ ꯂꯩꯕꯤꯌꯨ ꯌꯥꯗ꯭ꯔꯣ?" "ꯑꯩꯗꯤ ꯂꯩꯁꯥꯕꯤꯒ ꯄꯥꯝꯗꯦꯗ, ꯅꯪꯕꯨꯅꯤ ꯑꯩꯅ ꯄꯥꯝꯖꯔꯤꯁꯦ꯫ ꯑꯩꯅ ꯍꯥꯏꯕ ꯌꯥꯔꯣꯏ, ꯑꯄꯥꯝꯕꯗ ꯅꯅꯤꯡ ꯇꯧꯍꯟꯒꯦ꯫" "ꯊꯣꯡꯁꯦ ꯍꯥꯡꯉꯨ, ꯑꯩ ꯊꯣꯛꯀꯦ꯫ ꯆꯥꯎꯈꯠꯇꯕ ꯅꯪꯅ ꯈꯜꯂꯤꯕ ꯁꯥꯒꯤ ꯋꯥꯈꯜꯗꯣ ꯌꯥꯝ ꯊꯨꯅ ꯊꯥꯗꯣꯛ꯫" "ꯍꯦ, ꯑꯩꯉꯣꯟꯗꯒ ꯁꯤꯡꯅꯗꯅꯒꯁꯨ ꯇꯧꯔꯤꯅꯦ꯫ ꯅꯪ ꯑꯗꯨ ꯑꯣꯏꯔꯗꯤ ꯀꯗꯥꯏꯗ ꯆꯦꯟꯕ ꯉꯝꯒꯦ ꯌꯦꯡꯕ ꯇꯥꯔꯦꯗꯅ꯫" "ꯊꯥꯗꯣꯛꯑꯣ, ꯊꯥꯗꯣꯛꯑꯣ ꯍꯥꯏꯕꯅꯦ, ꯊꯥꯗꯣꯛꯑꯣ ꯍꯥꯏꯔꯒ꯫ ꯏꯃꯥꯕꯣꯛ, ꯊꯣꯡ ꯍꯥꯡꯉꯣ, ꯏꯃꯥꯕꯣꯛ, ꯊꯣꯡꯁꯤ ꯍꯥꯡꯉꯣ ꯍꯥꯏꯕꯅꯦ꯫ ꯀꯅꯥ ꯀꯅꯥ ꯂꯩꯒꯦ? ꯑꯩ ꯑꯝꯇ ꯀꯟꯕꯤꯌꯨ꯫ ꯀꯅꯥ ꯀꯅꯥ ꯂꯩꯒꯦ? ꯀꯅꯥ ꯀꯩꯗꯧꯔꯒꯦ? ꯍꯥ? ꯊꯣꯡꯁꯤ ꯍꯥꯡꯉꯣ, ꯊꯣꯡ ꯍꯥꯡꯉꯣ!" ꯔꯥꯁꯤꯅ ꯀꯟꯅ ꯏꯟꯃꯟꯕꯅ ꯊꯣꯡꯗꯨ ꯅꯝꯈꯥꯏꯗꯨꯅ ꯆꯪꯂꯛꯂꯝꯃꯤ꯫ "ꯑꯃꯨꯕ!" "ꯏꯃꯥ, ꯑꯩ ꯏꯆꯝ ꯆꯝꯅ ꯏꯁꯤꯡ ꯊꯛꯀꯦꯅ ꯆꯪꯂꯛꯄꯅꯤ꯫ ꯑꯗꯨꯗ ꯃꯁꯤꯒꯤ ꯇꯧꯉꯝꯕꯤ ꯅꯨꯄꯤꯁꯤꯅ꯫" "ꯅꯠꯇꯦ, ꯅꯠꯇꯦ꯫ ꯍꯦ, ꯀꯩꯅꯣ ꯅꯪꯅ ꯉꯥꯡꯂꯤꯕꯗꯣ? ꯍꯥ? ꯅꯪꯅ ꯑꯩꯕꯨ ꯅꯨꯄꯤ ꯅꯤꯡꯉꯝꯃꯤ ꯃꯇꯥꯒꯨꯝ ꯑꯩꯒꯤ ꯏꯖꯠꯄꯨ ꯁꯤꯡꯅꯕ ꯅꯠꯇ꯭ꯔꯣ? ꯍꯦ, ꯅꯪ ꯈꯪꯕ꯭ꯔꯥ? ꯃꯤꯅꯥꯏ ꯅꯨꯄꯤ, ꯅꯪꯒꯨꯝꯕꯅ ꯑꯩꯒꯤ ꯏꯆꯥꯅꯨꯄꯥ ꯑꯃꯗꯤ ꯑꯩꯒꯤ ꯏꯃꯨꯡꯒꯤ ꯏꯖꯠꯄꯨ ꯂꯩꯈꯥ ꯇꯥꯅꯕ ꯁꯤꯟꯕ ꯅꯠꯇꯦꯂꯣ?" ꯁꯤ ꯍꯥꯏꯗꯨꯅ ꯔꯥꯁꯤꯅ ꯄꯨꯔꯅꯤꯃꯥꯒꯤ ꯃꯃꯥꯏꯗ ꯈꯨꯄꯥꯛꯅ ꯊꯥꯖꯤꯜꯂꯛꯂꯝꯃꯤ꯫ "ꯏꯃꯥ! ꯀꯩꯅꯣ ꯏꯃꯥꯕꯣꯛ? ꯏꯃꯥꯕꯣꯛꯅ ꯂꯥꯟꯅ ꯈꯜꯂꯤ꯫ ꯃꯥꯅ ꯑꯩꯕꯨ ꯃꯥꯡꯍꯟꯒꯦ ꯇꯧꯕꯅꯤ꯫ ꯑꯆꯨꯝ ꯑꯔꯥꯟ ꯊꯤꯕꯤꯌꯨ꯫ ꯐꯠꯇꯕ ꯅꯆꯥꯕꯨ ꯀꯟꯈꯠꯇꯨꯅ ꯊꯝꯕꯤꯒꯅꯨ꯫" "ꯍꯦ, ꯇꯧꯉꯝꯕꯤ! ꯅꯪꯒꯤ ꯂꯥꯏꯔꯕ ꯀꯣꯛꯅꯕ ꯍꯣꯠꯅꯕꯗ ꯑꯩꯕꯨ ꯁꯥꯟꯅꯒꯦ ꯈꯟꯒꯅꯨꯅꯦ꯫ ꯆꯤꯟꯊꯤꯕꯤ, ꯇꯧꯉꯝꯕꯤꯁꯤꯗꯤ꯫ ꯁꯥꯒꯤ ꯋꯥꯈꯜ ꯆꯦꯟꯕ, ꯑꯃꯝ ꯑꯉꯥꯟ ꯈꯥꯏꯔꯤꯕ ꯏꯁꯣꯔ ꯃꯥꯅꯗꯤ ꯑꯁꯦꯡꯕꯗꯣ ꯁꯣꯏꯗꯅ ꯎꯔꯝꯒꯅꯤ꯫" "ꯍꯦ, ꯆꯤꯟꯊꯤꯕꯤ, ꯇꯧꯉꯝꯕꯤ! ꯅꯪ ꯁꯦꯜ ꯀꯌꯥꯝ ꯄꯥꯝꯒꯦ? ꯍꯥ? ꯅꯪ ꯁꯦꯜ ꯀꯌꯥꯝ ꯄꯥꯝꯃꯤ? ꯈꯔ ꯂꯨꯅ ꯆꯥꯟꯅ ꯇꯧꯕꯁꯤꯗ ꯏꯊꯛ ꯀꯥꯔꯛꯀꯦ ꯍꯣꯠꯅꯔꯦꯅꯦ꯫" "ꯌꯥꯔꯦ ꯏꯃꯥꯕꯣꯛ, ꯂꯦꯞꯄꯤꯔꯣ꯫ ꯁꯥꯒꯤ ꯋꯥꯈꯜ ꯆꯦꯟꯕ ꯅꯆꯥꯁꯤꯒꯤ ꯂꯝꯆꯠꯇꯤ ꯏꯃꯥꯕꯣꯛꯅ ꯈꯪꯗ꯭ꯔꯤ꯫ ꯑꯗꯨꯕꯨ ꯈꯪꯂꯛꯀꯅꯤ, ꯀꯅꯥꯅ ꯆꯨꯝꯕ, ꯀꯅꯥꯅ ꯂꯥꯟꯕ ꯍꯥꯏꯕꯗꯣ꯫" ꯄꯨꯔꯅꯤꯃꯥ ꯅꯨꯃꯤꯗꯥꯡꯗꯨ ꯆꯥꯛ ꯑꯃꯇ ꯊꯣꯡꯗꯦ꯫ ꯃꯆꯥꯗꯨ ꯀꯣꯟꯗꯨꯅ ꯐꯃꯨꯡꯗ ꯀꯞꯇꯨꯅ ꯂꯩ꯫ ꯊꯧꯗꯣꯛ ꯑꯗꯨꯒꯤ ꯋꯥꯗꯨ ꯀꯅꯥꯗꯁꯨ ꯍꯥꯏꯗ꯭ꯔꯦ꯫ ꯍꯥꯏꯔꯨꯔꯒ ꯈꯨꯠꯀꯟ ꯄꯥꯡꯒꯟꯕ ꯔꯥꯁꯤꯒꯤ ꯏꯃꯨꯡꯅ ꯃꯥꯕꯨ ꯑꯔꯥꯟꯕ ꯑꯗꯨꯃꯛ ꯇꯥꯍꯜꯂꯅꯤ ꯈꯟꯕꯅ ꯊꯣꯝꯕꯁꯨ ꯍꯟꯖꯤꯜꯂꯛꯂꯝꯃꯤ꯫ "ꯀꯩꯅꯣ, ꯆꯥꯛ ꯑꯝꯇ ꯊꯣꯡꯂꯝꯗ꯭ꯔꯤꯕꯁꯤꯅ? ꯍꯩ, ꯅꯨꯄꯤ, ꯀꯔꯤꯅꯣ ꯍꯧꯖꯤꯛꯐꯥꯎ ꯆꯥꯛ ꯊꯣꯡꯗ꯭ꯔꯤꯁꯤꯕꯣ? ꯇꯥꯕ꯭ꯔꯣ, ꯅꯨꯄꯤ? ꯑꯦ, ꯇꯨꯝꯗꯅꯒ ꯂꯩꯅꯦ, ꯀꯧꯔꯤꯁꯤ ꯇꯥꯗ꯭ꯔꯣ? ꯍꯩ, ꯀꯩꯅꯣ ꯅꯪꯅ ꯇꯨꯝꯗꯅꯒ ꯂꯩꯗꯨꯅ?" "ꯅꯨꯄꯥ, ꯅꯪ ꯀꯌꯥꯝ ꯀꯨꯏꯅ ꯁꯨꯃꯥꯏꯅ ꯂꯩꯈꯤꯒꯦ ꯍꯥꯏꯕꯅꯣ? ꯏꯃꯥ ꯏꯆꯥꯕꯨ ꯀꯌꯥꯝ ꯀꯨꯏꯅ ꯁꯨꯃꯥꯏꯅ ꯋꯥꯍꯟꯈꯤꯒꯦ ꯍꯥꯏꯕꯅꯣ?" "ꯑꯁ, ꯍꯦꯛ ꯍꯟꯖꯤꯜꯂꯛꯄꯒ ꯑꯃꯨꯛ ꯍꯧꯔꯦ ꯅꯪꯒꯤ ꯍꯧꯅꯕꯤꯗꯣ꯫" "ꯍꯧꯕ ꯍꯧꯗꯕ ꯑꯩꯁꯦ ꯅꯪꯒꯤ ꯅꯇꯨꯅꯤ꯫ ꯏꯆꯥꯁꯦ ꯑꯩꯈꯣꯏ ꯑꯅꯤꯒꯤꯅꯤ꯫ ꯅꯪ ꯅꯣꯡꯃꯇ ꯏꯃꯥ ꯏꯆꯥꯅ ꯀꯔꯤ ꯆꯥꯔꯤ, ꯀꯔꯤ ꯇꯧꯔꯤ, ꯃꯤꯅ ꯑꯩꯈꯣꯏꯗ ꯀꯔꯤ ꯁꯥꯖꯠ ꯆꯠꯂꯤ ꯍꯥꯏꯕ ꯅꯪ ꯌꯦꯡꯕ꯭ꯔꯣ?" "ꯍꯧꯖꯤꯛꯁꯨ ꯌꯦꯡꯉꯤꯁꯤꯗꯤ꯫ ꯅꯪ ꯀꯩꯗꯧꯔꯒꯦ? ꯀꯔꯤꯅꯣ ꯅꯨꯄꯤ ꯅꯪꯅ ꯃꯇꯝ ꯈꯨꯗꯤꯡꯃꯛꯇ ꯏꯁꯧꯗ ꯂꯥꯡꯗꯅ ꯑꯗꯨꯝ ꯂꯩꯔꯤꯕꯁꯤꯕꯣ?" "ꯀꯩ ꯅꯨꯡꯉꯥꯏꯗꯅ ꯑꯩꯅ ꯍꯔꯥꯎꯔꯒ ꯂꯩꯗꯣꯏꯅꯣ? ꯑꯩ ꯋꯥꯏ, ꯇꯁꯦꯡꯅ ꯌꯥꯝ ꯋꯥꯏ꯫" "ꯌꯥꯝ ꯋꯥꯔꯒꯅ ꯅꯄꯥꯝꯗ ꯆꯠꯈ꯭ꯔꯣꯗꯅ꯫ ꯑꯩꯁꯨ ꯅꯪꯒ ꯂꯩꯃꯤꯟꯅꯕꯗ ꯌꯥꯝ ꯋꯥꯔꯦ꯫ ꯅꯪꯒꯤ ꯃꯔꯩꯒ ꯇꯨꯔꯩꯒ ꯃꯌꯥꯝꯁꯤꯗ ꯅꯃꯥꯏꯗꯣ ꯏꯀꯥꯏꯗ꯭ꯔꯣ? ꯅꯅꯥꯎ ꯅꯨꯄꯤ ꯍꯣꯏꯒꯤ ꯏꯃꯨꯡꯁꯦ ꯅꯣꯡꯃꯇ ꯈꯠꯅꯕ ꯇꯥꯕ꯭ꯔꯣ?" "ꯑꯗꯨꯗꯤ ꯅꯅꯥꯎ ꯅꯨꯄꯥꯁꯦ ꯑꯁꯨꯃꯥꯏꯅ ꯅꯪ ꯇꯧꯕ꯭ꯔꯣ? ꯃꯤꯒꯤꯗꯤ ꯃꯇꯨ ꯃꯆꯥꯒꯤ ꯋꯥꯠꯇꯅꯕ ꯍꯣꯠꯅꯩ꯫" "ꯑꯗꯨꯗꯤ ꯅꯪꯅ ꯄꯥꯝꯃꯤꯁꯦ ꯑꯩꯅ ꯊꯥꯛꯄꯗꯨꯅꯤꯅꯦ ꯍꯥ? ꯅꯪꯅ ꯊꯥꯛꯄ ꯄꯥꯝꯃꯦ ꯍꯥꯏꯕ ꯅꯠꯇꯦ, ꯍꯣꯠꯅꯃꯤꯟꯅꯁꯤ, ꯍꯤꯡꯃꯤꯟꯅꯁꯤ ꯍꯥꯏꯕꯅꯤ꯫ ꯅꯪ ꯅꯁꯥ ꯈꯛꯀꯤ ꯈꯜꯂꯒ ꯍꯨꯔꯥꯟꯕ ꯈꯔ ꯆꯥꯔꯒ ꯂꯩꯕꯗꯨꯅꯗꯤ ꯌꯥꯔꯣꯏ꯫" "ꯅꯪꯒꯤꯅꯦ ꯑꯗꯨꯒꯤ ꯋꯥꯗꯣ ꯍꯟꯖꯤꯟ ꯍꯟꯖꯤꯟ ꯁꯨꯝ ꯍꯥꯏꯔꯛꯂꯕꯗꯤꯅꯦ, ꯅꯪ ꯆꯩ ꯆꯥꯕ ꯁꯣꯏꯔꯣꯏꯍꯦ ꯅꯪ꯫" "ꯐꯨꯔꯣ, ꯐꯨꯔꯣ, ꯍꯥꯠꯀꯦꯁꯨ ꯍꯥꯠꯂꯣ꯫ ꯄꯨꯟꯁꯤꯁꯦ ꯅꯪꯒꯤ ꯅꯅꯥꯛꯇ ꯂꯩꯔꯒ ꯂꯩꯈꯥ ꯇꯥꯅ ꯍꯤꯡꯒꯗꯕꯒꯤ ꯁꯔꯨꯛ ꯁꯤꯖꯈꯤꯕꯅ ꯍꯦꯟꯅ ꯐꯩ꯫" "ꯌꯥꯔꯦ, ꯇꯥꯅꯤꯡꯗ꯭ꯔꯦ꯫ ꯆꯥꯛꯇꯣ ꯈꯔ ꯊꯣꯡꯉꯨꯁꯨ ꯆꯠꯂꯣ꯫" "ꯆꯥꯅꯤꯡꯂꯒ ꯀꯗꯥꯏꯗ ꯆꯠꯂꯒ ꯆꯥꯔꯨꯁꯨ, ꯑꯩꯗꯤꯅꯦ ꯁꯨꯛꯊꯣꯡ ꯍꯦꯛ ꯊꯣꯡꯉꯣꯏ꯫" ꯄꯨꯔꯅꯤꯃꯥꯒꯤ ꯃꯄꯥꯝꯗꯅꯤ꯫ ꯄꯨꯔꯅꯤꯃꯥꯒꯤ ꯑꯄꯣꯛꯄ ꯃꯄꯥ ꯆꯥꯎꯕꯗꯨ ꯌꯥꯝ ꯀꯟꯅ ꯅꯥꯔꯦ ꯍꯥꯏꯗꯅ ꯂꯩꯔꯝꯃꯤ꯫ "ꯍꯩ, ꯃꯃꯥ, ꯅꯪꯅ ꯉꯥꯅꯨꯗ ꯍꯣꯠꯅꯗꯅ ꯂꯩ꯫ ꯅꯥꯔꯤꯕ ꯅꯋꯥ ꯑꯩꯉꯣꯟꯗꯒꯤ ꯅꯪꯒꯤ ꯉꯥꯅꯨꯗꯨꯅ ꯍꯦꯟꯅ ꯂꯨꯔꯕꯣ?" "ꯂꯨꯗ꯭ꯔꯗꯤ ꯀꯩꯅꯣ ꯃꯈꯣꯏ ꯃꯄꯥ? ꯃꯈꯣꯏ ꯃꯄꯥꯗꯤ ꯁꯤꯒꯗꯧꯔꯕ, ꯑꯗꯨꯅ ꯀꯔꯤꯃꯠꯇ ꯀꯥꯟꯅꯕ ꯅꯠꯇ꯭ꯔꯦ꯫ ꯑꯩꯒꯤ ꯉꯥꯅꯨ ꯃꯌꯥꯝꯁꯤꯗꯤꯅꯦ, ꯍꯌꯦꯡ ꯑꯩꯒꯤ ꯁꯦꯜ ꯃꯌꯥꯝ ꯑꯃ ꯄꯤꯕꯤꯗꯧꯔꯤꯕꯅꯤ꯫ ꯅꯪ ꯏꯃꯨꯡꯗꯒ ꯆꯪꯂꯛꯀꯅꯨꯀꯣ, ꯉꯥꯅꯨ ꯃꯀꯣꯜꯗꯨꯗ ꯑꯗꯨꯝ ꯍꯦꯛ ꯂꯦꯛꯎꯍꯦ ꯅꯪ꯫" "ꯃꯄꯥ, ꯅꯪꯅ ꯑꯩꯕꯨ ꯈꯠꯅꯕ ꯍꯧꯕꯁꯦ ꯍꯧꯁꯨ ꯍꯧꯏꯗꯀꯣ꯫ ꯁꯤꯔꯝꯗꯥꯏ ꯌꯧꯔꯕꯅꯦ꯫ ꯅꯇꯨ ꯑꯩꯁꯦ ꯅꯣꯡꯃꯇꯗꯤ ꯅꯨꯡꯁꯤꯕ ꯋꯥ ꯑꯃꯠꯇꯁꯨ ꯍꯥꯏꯌꯨꯗꯅ꯫ ꯍꯌꯦꯡ ꯁꯤꯕꯗꯒ ꯑꯃꯠꯇ ꯀꯞꯅꯤꯡꯒꯗꯕ ꯃꯥꯟꯗꯦ꯫ ꯅꯪꯗꯤꯅꯦ, ꯑꯩꯒꯤ ꯉꯥꯅꯨ ꯂꯥꯕ ꯐꯖꯈ꯭ꯔꯕ ꯍꯥ ꯍꯥ ꯀꯥꯝꯕꯁꯦ, ꯑꯁꯤꯒ ꯑꯃꯣꯝ ꯆꯍꯤ 4 ꯁꯨꯔꯕ ꯁꯤꯒꯅ ꯍꯦꯟꯅ ꯅꯨꯡꯁꯤ꯫ ꯆꯍꯤ ꯑꯃꯗ ꯉꯥꯅꯨ ꯃꯆꯥ ꯀꯌꯥꯅꯣ ꯃꯥꯅ ꯑꯩꯈꯣꯏꯗ ꯄꯤꯔꯤꯕꯁꯦ? ꯅꯪ ꯑꯩꯅ ꯍꯧꯒꯠꯄ ꯆꯠꯄ ꯉꯝꯂꯝꯂꯕꯗꯤ ꯅꯪ ꯈꯪꯒꯗꯕꯅꯤꯍꯦ ꯅꯪ꯫ ꯍꯣ ꯌꯥꯔꯦ, ꯅꯄꯥꯡꯒꯜ ꯀꯜꯂꯤꯉꯩꯗ ꯑꯩꯕꯨ ꯀꯣꯏꯇꯥꯟ ꯇꯥꯟꯅꯕꯗꯣ ꯍꯧꯖꯤꯛꯇꯤ ꯑꯣꯏꯔꯔꯣꯏ꯫ ꯅꯆꯥꯅꯨꯄꯤ ꯑꯃ ꯃꯌꯨꯝ ꯄꯥꯟꯈꯤꯕꯗꯨꯁꯨ ꯅꯣꯡꯃꯇ ꯃꯄꯥ ꯑꯩꯅ ꯅꯥꯔꯤꯕꯁꯦ ꯍꯪꯕ ꯂꯥꯛꯄ ꯅꯠꯇꯦ꯫ ꯐꯠꯈꯤꯗ꯭ꯔꯦꯗ ꯑꯩꯒꯤ ꯏꯇꯨ ꯏꯆꯥꯁꯤꯡꯁꯦ꯫ ꯍꯩ, ꯀꯣꯛꯆꯥꯎ! ꯅꯪꯕꯨ ꯅꯆꯥꯁꯤꯡꯗꯣ ꯆꯤꯛꯄꯤꯒꯅꯨꯅꯦ꯫ ꯍꯩꯃꯩꯃ, ꯍꯩ, ꯀꯣꯛꯆꯥꯎ, ꯅꯪ ꯁꯤꯗꯤꯅꯦ ꯂꯝ ꯑꯣꯟꯊꯣꯛꯅ ꯍꯦꯟꯈ꯭ꯔꯦꯍꯦ꯫ ꯀꯌꯥꯗꯅ ꯌꯦꯡꯉꯨꯅꯦ, ꯃꯥꯅ ꯉꯥꯅꯨꯁꯨ ꯇꯧꯔꯤꯕꯁꯦ ꯃꯆꯥꯗꯧꯅ꯫ ꯍꯩꯃ, ꯏꯆꯥꯁꯤꯡ ꯅꯠꯇ꯭ꯔꯣ ꯊꯣꯡꯒꯥꯜꯗ ꯆꯪꯉꯛꯏꯁꯤꯕꯣ? ꯍꯩꯃ, ꯃꯄꯥ, ꯅꯆꯥꯅꯨꯄꯤꯒ ꯅꯌꯥ ꯅꯨꯄꯥꯒ ꯂꯥꯛꯏꯅꯦ꯫ ꯍꯥ, ꯏꯆꯥ ꯂꯥꯛꯏ ꯍꯥꯏꯕ? ꯐꯔꯦꯗ, ꯏꯆꯥꯗꯣ ꯉꯁꯤꯗꯤ ꯂꯦꯛꯍꯟꯒꯦ꯫ ꯅꯄꯥ ꯑꯩꯅ ꯆꯥꯅꯤꯡꯕ ꯏꯟꯁꯥꯡ ꯈꯟ ꯈꯟꯗꯅ ꯊꯣꯡꯍꯟꯒꯦ꯫ ꯏꯃꯥ, ꯑꯩꯈꯣꯏ ꯂꯥꯛꯏ꯫ ꯕꯥꯕꯥ ꯍꯛꯆꯥꯡ ꯉꯝꯗꯦ ꯍꯥꯏꯗꯨꯕꯨ ꯈꯔ ꯐꯔꯕ꯭ꯔꯣ? ꯏꯁ, ꯏꯅꯦꯝꯕꯣꯛꯀꯤ ꯉꯥꯅꯨ ꯑꯣꯏꯔ ꯃꯥꯜꯂꯦꯅꯦ꯫ ꯑꯝꯇꯪ ꯍꯨꯔꯥꯜꯂꯒ ꯆꯥꯔꯗꯤ ꯍꯥꯎꯈ꯭ꯔꯅꯤꯗ꯫ ꯆꯪꯉꯛꯎ, ꯆꯪꯉꯛꯎ, ꯊꯣꯝꯕ, ꯅꯪꯁꯨ ꯌꯥꯎꯔꯛꯏꯗꯅ, ꯐꯝꯃꯨ ꯂꯥꯎꯅꯦ꯫ ꯑꯦ, ꯀꯔꯤꯅꯣ ꯅꯪꯒꯤ ꯅꯨꯄꯥꯁꯤꯅ ꯀꯧꯕꯒ ꯈꯨꯝꯗ꯭ꯔꯤꯁꯤꯅ? ꯍꯣꯏ, ꯏꯕꯨꯡꯉꯣ꯫ ꯉꯥꯅꯨ, ꯏꯍꯦ, ꯇꯥꯔꯦ, ꯏꯃꯥ꯫ ꯕꯥꯖꯤ ꯍꯛꯆꯥꯡ ꯉꯝꯗꯦ ꯍꯥꯏꯗꯨꯕꯨ ꯀꯃꯥꯏꯅ ꯇꯧꯕꯅꯣ ꯍꯪꯒꯦꯅ꯫ ꯍꯣꯏ, ꯏꯕꯨꯡꯉꯣ, ꯆꯪꯉꯨ, ꯆꯪꯉꯨ꯫ ꯑꯗꯨꯒ ꯍꯪꯉꯨ꯫ ꯉꯁꯥꯏꯗꯒꯤ ꯍꯪꯕꯤꯗꯦꯗꯅ ꯂꯥꯎ ꯈꯣꯡꯗꯅ ꯂꯩꯔꯤꯕꯅꯤ꯫ ꯕꯥꯖꯤ, ꯍꯛꯆꯥꯡꯕꯨ ꯀꯝꯗꯧꯕꯤꯔꯒꯦ? ꯈꯔ ꯊꯨꯅ ꯀꯟꯈꯠꯅꯕ ꯆꯥꯅꯤꯡꯕ ꯑꯝꯇꯪ ꯍꯥꯏꯕꯤꯔꯧꯗꯅ꯫ ꯏꯁ, ꯍꯨꯔꯥꯜꯂꯒ ꯄꯤꯖꯒꯦ ꯍꯥꯏꯔꯣ? ꯑꯍꯜꯒꯤ ꯃꯃꯥꯡꯗ ꯈꯣꯟꯖꯦꯜ ꯐꯖꯗꯕ ꯇꯧꯔꯛꯀꯅꯨꯅꯦ꯫ ꯏ ꯀꯥꯔꯛꯇꯅ ꯅꯨꯄꯤ ꯃꯄꯥꯝꯗ ꯅꯨꯄꯤ ꯐꯣꯏꯗ ꯂꯩꯇꯕꯅꯤꯀꯣ꯫ ꯑꯅꯥꯕ ꯍꯪꯕ ꯂꯥꯛꯂꯕꯗꯤ ꯑꯅꯥꯕ ꯑꯩꯒ ꯋꯥꯔꯤ ꯁꯥꯁꯤꯅꯦ꯫ ꯅꯈꯣꯏ ꯅꯇꯩ ꯅꯅꯥꯎ ꯋꯥꯔꯤ ꯁꯥꯒꯦ ꯍꯥꯏꯔꯒ ꯃꯄꯥꯜꯗ ꯊꯣꯛꯈꯣꯅꯦ꯫ ꯕꯥꯖꯤ, ꯄꯨꯔꯅꯤꯃꯥꯁꯤ ꯑꯩꯒꯤ ꯈꯣꯟꯖꯦꯜ ꯇꯥꯗ꯭ꯔꯗꯤ ꯂꯩꯕ ꯉꯝꯗꯦꯅ ꯍꯥꯏꯕ ꯑꯗꯨꯗꯅꯤ꯫ ꯑꯗꯣ ꯕꯥꯖꯤ, ꯆꯥꯅꯤꯡꯕ ꯑꯝꯇꯗꯤ ꯍꯥꯏꯌꯨꯗꯅ꯫ ꯁꯤꯔꯝꯗꯥꯏꯁꯤꯗ ꯀꯔꯤꯕꯨ ꯆꯥꯅꯤꯡꯂꯨꯗꯧꯔꯤꯕꯅꯣꯗ? ꯍꯪꯂꯤꯕꯗꯨꯅ ꯌꯥꯔꯦ꯫ ꯑꯗꯣ ꯉꯁꯤꯗꯤ ꯄꯨꯔꯅꯤꯃꯥꯁꯦ ꯂꯦꯛꯍꯜꯂꯣꯗꯅ꯫ ꯑꯩꯒꯤꯗꯤ ꯀꯩꯁꯨ ꯀꯥꯏꯗꯦꯗ ꯄꯥꯕ꯫ ꯕꯥꯕꯥ, ꯏꯃꯥꯅ ꯁꯦꯕꯥꯒ ꯑꯝꯇ ꯇꯧꯗ꯭ꯔꯕꯣ? ꯅꯈꯣꯏ ꯅꯃꯥꯁꯤꯗꯤꯅꯦ, ꯃꯥꯒꯤ ꯉꯥꯅꯨ ꯃꯆꯤꯟꯖꯥꯛ ꯄꯤꯖꯔꯒ ꯂꯣꯏꯔꯦ꯫ ꯃꯋꯥ ꯑꯩ ꯄꯤꯖꯗ꯭ꯔꯕꯁꯨ꯫ ꯕꯥꯖꯤ, ꯑꯩ ꯃꯄꯥꯜꯗ ꯑꯃꯨꯛꯇ ꯊꯣꯛꯈꯤꯒꯦ꯫ ꯍꯣꯏ, ꯍꯣꯏ꯫ ꯊꯣꯝꯕꯁꯨ ꯁꯤ ꯍꯥꯏꯗꯨꯅ ꯊꯣꯛꯂꯛꯂꯝꯃꯤ, ꯑꯗꯨꯒ ꯉꯥꯅꯨ ꯃꯀꯣꯜ ꯃꯅꯥꯛꯇꯨꯗ ꯂꯦꯞꯇꯨꯅ ꯂꯩ꯫ ꯃꯅꯦꯝꯕꯣꯛꯁꯨ ꯉꯥꯅꯨꯁꯤꯡꯗꯨ ꯃꯆꯤꯟꯖꯥꯛ ꯊꯥꯔꯝꯂꯒ ꯊꯣꯛꯈꯤꯔꯝꯃꯤ꯫ ꯃꯁꯤꯒꯤ ꯇꯥꯟꯖꯥꯁꯦ ꯌꯧꯁꯤꯜꯂꯛꯂꯕꯗꯤ ꯉꯥꯅꯨ ꯂꯥꯕꯁꯤ ꯄꯨꯔꯒ ꯍꯦꯛꯇ ꯆꯦꯟꯈꯤꯕꯅ ꯐꯔꯅꯤ꯫ ꯆꯪꯉꯒꯦ꯫ ꯆꯟꯗꯦꯅꯦ ꯁꯤꯗꯤ꯫ ꯑꯁ, ꯐꯖꯔꯦ꯫ ꯌꯥꯗ꯭ꯔꯦ꯫ ꯅꯪ ꯉꯁꯤꯗꯤ ꯑꯩꯅ ꯐꯖꯅ ꯁꯥꯏꯗꯦꯛꯄ ꯇꯥꯔꯦꯗ꯫ ꯑꯁ, ꯂꯨꯝꯃꯦ꯫ ꯏꯕꯦꯝꯃ, ꯏꯄꯥ ꯃꯄꯥꯜꯗ ꯉꯥꯏꯍꯥꯛꯇ ꯐꯝꯒꯦ꯫ ꯅꯪ ꯑꯩꯕꯨ ꯑꯃꯨꯛꯇ ꯁꯝꯃꯨꯅꯦ꯫ ꯕꯥꯕꯥ, ꯐꯝꯕꯕꯨ ꯉꯝꯒꯗꯧꯔꯤꯕ꯭ꯔꯣ? ꯉꯝꯅꯤ, ꯉꯝꯅꯤ꯫ ꯀꯨꯏꯔꯦ ꯏꯁꯥꯒꯤ ꯁꯨꯃꯥꯡ ꯏꯪꯈꯣꯜꯒꯁꯤ ꯎꯗꯕ꯫ ꯁꯤꯗ ꯑꯍꯜ ꯑꯣꯏꯁꯤꯜꯂꯛꯄ ꯍꯥꯏꯕꯁꯦ ꯅꯨꯡꯉꯥꯏꯐꯝ, ꯐꯖꯐꯝ ꯍꯦꯛ ꯂꯩꯇꯦ ꯍꯥꯏꯕꯗꯨꯅꯤ꯫ ꯊꯣꯝꯕꯁꯨ ꯉꯥꯅꯨꯗꯨ ꯐꯥꯔꯒ ꯆꯠꯈꯤꯔꯝꯃꯤ꯫ ꯆꯠꯂꯒꯦꯒ ꯑꯃꯠꯇ ꯍꯥꯏꯔꯝꯗꯅ꯫ ꯅꯨꯃꯤꯗꯥꯡ ꯋꯥꯏꯔꯝꯅꯤ꯫ ꯂꯦꯝꯕꯤꯅ ꯉꯥꯅꯨꯁꯤꯡꯗꯨ ꯌꯦꯡꯕꯗ ꯃꯥꯒꯤ ꯉꯥꯅꯨ ꯂꯥꯕꯗꯨ ꯌꯥꯎꯔꯝꯗ꯭ꯔꯦ꯫ "ꯀꯔꯤꯅꯣ? ꯑꯩꯒꯤ ꯉꯥꯅꯨ ꯂꯥꯕꯗꯨꯅ ꯀꯔꯣꯝꯗ ꯑꯃꯨꯛ ꯂꯩꯈ꯭ꯔꯕ? ꯃꯁꯤꯃꯅꯦ, ꯂꯝꯁꯤ ꯑꯣꯟꯊꯣꯛꯅꯁꯨ ꯍꯦꯟꯈ꯭ꯔ ꯄꯣꯠꯅꯤ꯫ ꯏꯃꯥ, ꯂꯩꯇ꯭ꯔꯕꯣ?" "ꯂꯩꯇꯦꯅꯦꯍꯦ, ꯍꯧꯖꯤꯛ ꯋꯥꯏꯗ ꯃꯀꯣꯜꯁꯤꯗ ꯃꯆꯤꯟꯖꯥꯛ ꯆꯥꯍꯧꯕꯅꯤ꯫ ꯀꯔꯤꯅꯣ ꯇꯧꯔꯤꯁꯤꯅ? ꯑꯩꯒꯤ ꯅꯨꯄꯥꯅ ꯍꯨꯔꯥꯜꯂꯒ ꯄꯨꯈ꯭ꯔꯕ ꯖꯥꯠꯂꯥ? ꯆꯠꯂꯅꯤꯒ ꯑꯃꯠꯇ ꯍꯥꯏꯔꯝꯗꯅ ꯂꯣꯟꯅ ꯆꯠꯈ꯭ꯔꯤꯗꯣ꯫ ꯏꯁ, ꯑꯩ ꯁꯨꯝ ꯆꯤꯡꯅꯔꯛꯏ꯫ ꯂꯩꯇꯦꯅꯦ꯫ ꯑꯁ, ꯑꯩꯗꯤ ꯀꯔꯝꯍꯥꯏꯅ ꯇꯧꯅꯤ? ꯑꯃꯨꯛ ꯃꯥꯡꯗꯅꯅꯦ꯫ ꯏꯃꯥ, ꯐꯖꯅ ꯑꯃꯨꯛꯇ ꯊꯤꯈꯤꯁꯤꯁꯦ꯫ ꯅꯠꯇꯦ, ꯅꯪꯒꯤ ꯅꯨꯄꯥꯅꯒ ꯄꯨꯔꯒ ꯆꯠꯈ꯭ꯔꯕ ꯖꯥꯠꯂꯣ? ꯏꯃꯥ, ꯅꯥꯕ ꯍꯪꯕ ꯂꯥꯛꯑꯒ ꯉꯥꯅꯨ ꯍꯨꯔꯥꯜꯂꯒ ꯆꯠꯂꯝꯒꯗ꯭ꯔꯅꯦ? ꯀꯔꯤꯅꯣ ꯑꯩꯕꯨ? ꯑꯁ, ꯂꯩꯇ꯭ꯔꯦ, ꯂꯩꯇ꯭ꯔꯦꯕꯁꯤ꯫ ꯑꯁ, ꯃꯥꯡꯉꯝꯃꯅꯤ꯫ ꯅꯣꯡꯃꯇ ꯁꯨꯃꯥꯏꯅ ꯊꯤꯅꯗꯕꯅꯦꯕ, ꯇꯧꯅꯗꯕꯅꯦꯕ꯫ ꯀꯣꯛꯆꯥꯎ, ꯀꯣꯛꯆꯥꯎ, ꯅꯪꯕꯨ ꯀꯥꯏ ꯂꯩꯒꯦ ꯃꯤ?" "ꯀꯩꯅꯣ ꯏꯃꯥ, ꯉꯥꯅꯨꯕꯨ ꯍꯨꯏ ꯍꯧꯗꯣꯡ ꯀꯧꯕꯗꯧꯅ ꯀꯧꯔꯤꯕꯗꯨꯕꯣ?" "ꯏꯃꯥꯒꯤ ꯀꯣꯛꯆꯥꯎ, ꯑꯩꯗꯤ ꯃꯥꯡꯖꯔꯦꯗꯅ꯫ ꯅꯆꯥ ꯃꯌꯥꯝꯁꯤ ꯀꯅꯥꯗ ꯁꯤꯟꯅꯔꯝꯃꯒ ꯆꯠꯈ꯭ꯔꯤꯅꯣꯅꯦ ꯅꯪꯕꯣ? ꯑꯣ ꯀꯣꯛꯆꯥꯎ, ꯂꯥꯛꯑꯣ ꯋꯥꯅꯤ꯫" "ꯏꯃꯥ, ꯃꯤꯅꯒ ꯇꯥꯔꯒ ꯀꯩꯅꯣꯝ ꯈꯜꯂꯅꯤ꯫ ꯇꯞꯅ ꯊꯤꯈꯤꯁꯤ ꯏꯃꯥ꯫" "ꯐꯪꯉꯔꯣꯏ, ꯐꯪꯉꯔꯣꯏ꯫ ꯑꯩ ꯈꯪꯉꯦꯕ꯫ ꯁꯣꯏꯗꯅ ꯍꯨꯔꯥꯟꯕ ꯑꯃ ꯆꯪꯂꯛꯂꯒ ꯍꯨꯔꯥꯜꯂꯝꯂꯅꯤ꯫ ꯍꯣꯔꯦꯟ ꯉꯥꯅꯨꯗꯨ ꯆꯥꯕꯗ ꯃꯔꯨ ꯄꯜꯂꯒ ꯁꯤꯔꯣꯀꯣ, ꯍꯨꯔꯥꯟꯕ ꯅꯪꯗ꯫" "ꯏꯃꯥ꯫" "ꯅꯨꯡꯉꯥꯏꯔꯦꯗ, ꯅꯃꯥꯒꯤ ꯉꯥꯅꯨ ꯍꯨꯔꯥꯟꯕ ꯃꯤꯗꯣ ꯑꯩꯅ ꯃꯁꯛ ꯈꯪꯂꯕꯗꯤ ꯃꯅꯥ ꯑꯃꯗꯤ ꯄꯤꯕ ꯌꯥꯕꯅꯤ꯫" "ꯅꯪꯒꯤ ꯅꯨꯄꯥꯗꯨꯅ ꯁꯣꯏꯗꯅ ꯍꯨꯔꯥꯟꯈꯤꯕ ꯑꯣꯏꯔꯝꯒꯅꯤꯅꯦ꯫ ꯊꯥꯏꯅ ꯄꯥꯈꯪ ꯑꯣꯏꯔꯤꯉꯩꯗꯒꯤ ꯃꯃꯤꯡ ꯂꯩꯔꯛꯂꯕꯅꯤ꯫ ꯑꯩꯅ ꯃꯗꯨꯒꯤ ꯅꯨꯄꯥꯗꯨꯗ ꯂꯩꯈꯤꯅꯨ ꯍꯥꯏꯕꯗ ꯌꯥꯗꯕ꯫ ꯃꯁꯤꯒꯤ ꯅꯨꯄꯥꯁꯦ ꯌꯥꯝ ꯐꯠꯇꯕ ꯅꯨꯄꯥꯅꯤ꯫ ꯈꯪꯉꯤꯗꯅ ꯃꯥ ꯉꯁꯤꯗꯤ ꯑꯩꯅ ꯀꯩꯗꯧꯒꯦ ꯌꯦꯡꯉꯣꯕ꯫ ꯑꯣ ꯀꯣꯛꯆꯥꯎ, ꯅꯪ ꯎꯗꯅ ꯑꯩꯕꯨ ꯀꯔꯝꯍꯥꯏꯅ ꯂꯩꯗꯣꯏꯅꯣꯕ? ꯍꯦ, ꯅꯪꯒꯤ ꯅꯋꯥꯗꯣ ꯑꯃꯨꯛ ꯍꯟꯅ ꯌꯨꯝꯁꯤꯗ ꯄꯨꯔꯛꯀꯅꯨꯀꯣ꯫ ꯃꯥ ꯑꯩꯈꯣꯏ ꯁꯤꯔꯐꯥꯎ ꯆꯪꯍꯟꯕ ꯌꯥꯔꯣꯏ ꯍꯥꯏꯔꯤꯕꯁꯤꯅꯤ꯫" "ꯏꯃꯥ, ꯑꯩ ꯅꯣꯡꯃ ꯂꯦꯛꯑꯒꯦ, ꯉꯁꯤꯗꯤ ꯆꯠꯂꯒꯦ꯫" "ꯅꯪꯒꯤ ꯅꯨꯄꯥꯗꯣ ꯍꯌꯦꯡꯃꯛ ꯑꯩꯒꯤ ꯉꯥꯅꯨꯗꯣ ꯊꯤꯜꯂꯛꯇ꯭ꯔꯕꯗꯤ ꯃꯥ ꯀꯌꯥ ꯅꯥꯇꯩ ꯆꯥꯔꯣꯏ ꯍꯥꯏꯌꯨꯀꯣ꯫" "ꯏꯃꯥ, ꯃꯤ ꯂꯣꯏ ꯇꯥꯔꯅꯤꯕ꯫" "ꯇꯥꯒꯦ ꯇꯥꯁꯅꯨ, ꯇꯥꯅꯕ ꯂꯥꯎꯒꯗꯧꯔꯤꯕꯅꯤ꯫ ꯅꯍꯥꯟꯅ ꯃꯤꯅ ꯍꯥꯏꯅꯔꯦ, ꯑꯩꯅ ꯃꯉꯣꯟꯗ ꯂꯩꯈꯤꯅꯨ, ꯂꯩꯈꯤꯅꯨ ꯍꯥꯏꯗꯅ ꯅꯉꯣꯟꯗ ꯍꯥꯏꯕ ꯅꯠꯇ꯭ꯔꯥ ꯍꯥꯏꯕ? ꯃꯤꯅ ꯍꯥꯏꯕꯗꯣ ꯍꯥꯏꯖꯤꯟꯕ ꯃꯥꯟꯕ, ꯁꯨꯃꯥꯏꯅ ꯇꯧꯔꯝꯅꯤꯗꯤ ꯑꯩꯁꯨ ꯀꯃꯥꯏꯅ ꯈꯪꯗꯣꯏꯅꯣ? ꯀꯩꯅꯣ ꯈꯪꯗꯦ, ꯄꯉꯥꯡꯗ ꯉꯥꯡꯉꯗꯅ꯫ ꯉꯥꯡꯗ꯭ꯔꯕꯗꯤ ꯀꯩꯅꯣ? ꯑꯩꯅ ꯑꯁꯨꯛ ꯂꯨꯅ ꯇꯧꯖꯔꯒ ꯊꯝꯂꯤꯕ ꯉꯥꯅꯨꯗꯨ ꯑꯅꯥꯕ ꯍꯪꯕ ꯂꯥꯛꯄ ꯁꯥꯔꯒ ꯍꯨꯔꯥꯟꯈ꯭ꯔꯒ, ꯅꯄꯥ ꯅꯥꯏ ꯍꯥꯏꯔꯕꯁꯨ ꯅꯋꯥꯗꯣ ꯄꯨꯔꯛꯇꯕꯗꯤ ꯅꯇꯣꯝꯇ ꯂꯥꯛꯄ ꯌꯥꯗ꯭ꯔꯥ ꯍꯥꯏꯕ? ꯄꯨꯔꯛꯅꯤꯡꯗꯅ ꯄꯨꯔꯛꯄ ꯅꯠꯇꯤꯌꯦ, ꯄꯨꯔꯛꯇ꯭ꯔꯁꯨ ꯄꯨꯔꯛꯇꯦ ꯍꯥꯏꯅꯤꯅ ꯑꯃꯨꯛ ꯄꯨꯔꯛꯏꯕꯅꯤ꯫ ꯑꯩ ꯆꯠꯂꯦ꯫ ꯍꯩ, ꯉꯥꯅꯨꯗꯨ ꯊꯤꯜꯂꯛꯎꯀꯣ! ꯄꯨꯔꯅꯤꯃꯥꯗꯨ ꯃꯄꯥꯝꯗ ꯂꯦꯛꯇꯅ ꯃꯌꯨꯝꯗ ꯌꯥꯝ ꯁꯥꯎꯅ ꯍꯜꯂꯛꯂꯝꯃꯤ꯫ ꯃꯥꯅ ꯃꯌꯨꯝ ꯌꯧꯔꯛꯄꯗ ꯃꯥꯒꯤ ꯅꯨꯄꯥꯗꯤ ꯂꯩꯔꯝꯗꯦ꯫ ꯁꯣꯝꯗ ꯊꯣꯝꯕꯒꯤ ꯁꯨꯅꯤꯡꯗꯕ ꯃꯥꯒꯤ ꯃꯇꯥꯎꯁꯤꯡꯗꯨꯒ ꯃꯅꯦꯝꯄꯣꯛꯇꯒꯤ ꯍꯨꯔꯥꯜꯂꯛꯄ ꯉꯥꯅꯨꯗꯨ ꯀꯟꯅ ꯆꯥꯔꯤ꯫ ꯍꯥꯎꯔꯦ ꯉꯁꯤꯒꯤ ꯉꯥꯅꯨꯁꯤꯗꯤ꯫ ꯆꯍꯤꯗꯤ ꯐꯅ ꯐꯖꯅ ꯌꯥꯝꯃꯝꯃꯅꯤ꯫ ꯆꯤꯛꯄ ꯁꯥꯏꯕꯒꯗꯤ ꯑꯝꯇ ꯉꯝꯗ꯭ꯔꯦ꯫ ꯁꯅꯥꯖꯥꯎꯕꯅ ꯍꯥꯏꯒꯨꯝꯗꯅ ꯍꯥꯎꯋꯦ ꯑꯁꯦꯡꯕ꯫ ꯏꯇꯥꯎ, ꯑꯩꯈꯣꯏꯅ ꯉꯁꯤ ꯍꯥꯎꯔꯤꯕꯁꯦ ꯈꯨꯠ ꯁꯥ ꯍꯩꯕ ꯅꯪ ꯂꯩꯕꯗꯒꯤꯅꯤꯀꯣ꯫ ꯖꯨꯒꯤꯟꯗ꯭ꯔꯣꯅ, ꯑꯗꯨꯕꯨꯗꯤ ꯀꯩ ꯋꯥꯅꯣꯅꯦ? ꯑꯩꯈꯣꯏ ꯑꯍꯨꯝꯅ ꯅꯣꯏꯔꯤꯕꯁꯦ ꯁꯥ ꯌꯦꯟ ꯍꯨꯔꯥꯜꯂꯒꯗ ꯆꯥꯕꯗ ꯅꯣꯏꯔꯤꯕꯁꯤꯅꯤꯅꯦ꯫ ꯃꯤꯅ ꯉꯝꯅꯕ ꯅꯠꯇꯦ꯫ ꯁꯤꯗꯕꯨ ꯑꯩꯈꯣꯏꯗ ꯍꯨꯔꯥꯜꯂꯤ ꯀꯥꯏꯅꯒ ꯅꯣꯛꯅꯗꯅꯒꯁꯨ ꯇꯧꯔꯤ꯫ ꯁꯅꯥꯖꯥꯎꯕꯅ, ꯁꯦꯜ ꯂꯩꯖꯗ꯭ꯔꯁꯨ ꯑꯩꯈꯣꯏꯁꯨ ꯂꯩꯕ꯭ꯔꯥ, ꯁꯣꯠꯄ꯭ꯔꯥ ꯆꯥꯕ ꯉꯝ꯫ ꯑꯗꯨꯕꯨ ꯍꯨꯔꯥꯜꯂꯒ ꯆꯥꯕꯗ ꯐꯪꯂꯤꯕ ꯃꯍꯥꯎꯁꯤꯗꯤ ꯐꯪꯗꯦꯗꯅ꯫ ꯊꯣꯝꯕꯅ, ꯌꯥꯔꯦ, ꯅꯈꯣꯏꯅꯤꯁꯨ ꯅꯣꯡꯃꯇ ꯅꯊꯟꯇꯅ ꯍꯨꯔꯥꯜꯂꯒ ꯄꯨꯔꯛꯂꯒ ꯑꯩꯈꯣꯏꯒꯁꯦ ꯆꯥꯁꯤꯅ ꯀꯧꯔꯛꯎꯅꯦ꯫ ꯑꯗꯨꯒꯨꯝꯕꯗꯨꯗꯤ ꯅꯌꯨꯝꯗ ꯆꯥꯔꯝꯅꯤ ꯅꯣꯏꯅ ꯇꯧꯔꯤ꯫ ꯖꯨꯒꯤꯟꯗ꯭ꯔꯣꯅ, ꯍꯦꯔꯥ, ꯑꯗꯨꯗꯤ ꯍꯥꯏꯅꯨꯗ ꯅꯪꯁꯨ꯫ ꯅꯪ ꯅꯠꯇ꯭ꯔꯣ ꯑꯩꯅ ꯑꯩꯈꯣꯏ ꯌꯨꯝꯗꯒꯤ ꯌꯦꯟ ꯍꯨꯔꯥꯜꯂꯛꯂꯒ ꯄꯨꯔꯛꯂꯒ ꯆꯥꯕꯗ ꯃꯔꯨ ꯄꯟꯗꯨꯅ ꯁꯤꯒꯦ ꯇꯧꯔꯝꯕꯗꯣ? ꯁꯅꯥꯖꯥꯎꯕꯅ, ꯍꯣꯏꯅꯦ, ꯆꯨꯝꯃꯤꯅꯦ ꯏꯇꯥꯎ꯫ ꯅꯪ ꯅꯨꯃꯤꯠꯇꯣ ꯁꯤꯔꯨꯕꯗꯒꯤ ꯍꯜꯂꯛꯈꯤꯕꯅꯤꯍꯦ꯫ ꯈꯨꯜ ꯄꯨꯝꯕ ꯊꯣꯝꯕꯗꯣ ꯌꯦꯟ ꯍꯨꯔꯥꯟꯕ ꯆꯥꯔꯨꯕꯗꯒꯤ ꯃꯔꯨ ꯄꯟꯗꯨꯅ ꯁꯤꯔꯝꯗꯧꯔꯦꯅ ꯁꯦꯠ ꯀꯥꯏꯈꯤꯕꯗꯣ꯫ ꯑꯁ, ꯉꯥꯡꯗꯅ ꯂꯩꯔꯅꯨ꯫ ꯈꯔ ꯀꯣꯊꯣꯔꯛꯎꯅꯦ꯫ ꯁꯥꯎꯔꯦꯍꯦ꯫ ꯏꯁ, ꯊꯥꯎꯒꯁꯤ ꯌꯥꯝ ꯂꯛ ꯇꯧꯔꯗꯅ ꯅꯍꯥꯟꯈꯩ ꯆꯥꯕꯗꯒꯤ ꯉꯁꯤꯁꯤꯅ ꯍꯦꯟꯅ ꯍꯦꯜꯂꯤꯅꯦ꯫ ꯅꯨꯃꯤꯗꯥꯡ ꯊꯦꯡꯖꯤꯜꯂꯛꯂꯕ ꯃꯇꯝꯗ ꯃꯥꯒꯤ ꯅꯨꯄꯥ ꯊꯣꯝꯕꯗꯣ ꯍꯟꯖꯤꯜꯂꯛꯂꯝꯃꯤ꯫ ꯑꯦ, ꯀꯩꯅꯣ ꯅꯪꯅ ꯌꯨꯝꯗ ꯂꯦꯛꯀꯅꯤ ꯍꯥꯏꯔꯒ ꯁꯤꯗ ꯑꯃꯨꯛ ꯍꯜꯂꯒ ꯂꯩꯔꯝꯃꯤꯁꯤꯅ? ꯅꯪꯕꯨ ꯑꯩ ꯑꯣꯏꯗ꯭ꯔꯗꯤ ꯂꯩꯕ ꯉꯝꯗ꯭ꯔꯕꯣ? ꯀꯩꯒꯤꯅꯣ ꯅꯪꯅ ꯏꯄꯥꯝꯗ ꯆꯠꯂꯒ ꯏꯃꯥꯒꯤ ꯉꯥꯅꯨ ꯍꯨꯔꯥꯜꯂꯒ ꯄꯨꯈ꯭ꯔꯤꯗꯤ? ꯅꯪꯁꯤꯅ ꯑꯁꯨꯛ ꯌꯥꯝ ꯐꯠꯇ꯭ꯔꯤꯁꯤꯕꯨ ꯀꯩꯒꯤꯅꯣ ꯍꯥꯏꯕꯅꯤ? ꯑꯦ, ꯀꯥꯏꯗꯩꯅꯣꯗ, ꯑꯅꯥꯕ ꯍꯪꯕ ꯂꯥꯛꯄ ꯑꯩꯅ ꯏꯅꯦꯝꯕꯣꯛꯀꯤ ꯉꯥꯅꯨ ꯀꯃꯥꯏꯅ ꯍꯨꯔꯥꯜꯂꯒ ꯄꯨꯗꯣꯏꯅꯣ? ꯄꯨꯗꯦꯗ꯫ ꯅꯆꯤꯟꯗꯨ ꯊꯤꯅꯨꯅꯦ꯫ ꯅꯪ ꯍꯦꯛ ꯂꯥꯛꯑꯝꯕꯒ ꯃꯥꯡꯈꯤꯕꯗꯣ ꯅꯪꯅ ꯍꯨꯔꯥꯟꯕ ꯅꯠꯇ꯭ꯔꯕꯗꯤ ꯀꯅꯥꯅ ꯍꯨꯔꯥꯟꯗꯣꯏꯅꯣ? ꯏꯔꯥ ꯅꯨꯄꯤ, ꯇꯥꯅꯤꯡꯗꯦꯀꯣ꯫ ꯅꯪꯅꯤꯅꯦ ꯑꯩꯅ ꯇꯥꯅꯤꯡꯗ꯭ꯔꯤꯁꯦ꯫ ꯍꯨꯔꯥꯟꯕ, ꯉꯥꯅꯨ ꯍꯨꯔꯥꯟꯕ, ꯂꯩꯀꯥꯏꯁꯤꯗꯒꯤ ꯍꯦꯟꯗꯣꯛꯇꯅ ꯅꯪ ꯏꯄꯥꯝꯐꯥꯎ ꯌꯧꯁꯤꯜꯂꯛꯑꯦꯅꯦ ꯅꯪ꯫ ꯅꯨꯄꯤ, ꯑꯩ ꯍꯨꯔꯥꯟꯗꯦꯗ ꯅꯪꯁꯨ꯫ ꯃꯤꯉꯣꯟꯗ ꯌꯥꯝ ꯇꯥꯏꯁꯤꯟꯅꯕ ꯀꯟꯒꯅꯨꯀꯣ꯫ ꯌꯥꯝ ꯍꯩꯒꯅꯨ꯫ ꯀꯩꯒꯤ ꯇꯥꯏꯅꯕꯅꯣ? ꯇꯧꯔꯗꯤ ꯇꯧꯏ ꯍꯥꯏꯕ ꯇꯥꯕꯅꯤ꯫ ꯅꯪꯅ ꯍꯨꯔꯥꯟꯗꯅ ꯀꯅꯥ ꯂꯥꯛꯇꯨꯅ ꯍꯨꯔꯥꯟꯗꯧꯔꯤꯒꯦ? ꯑꯩꯒꯤ ꯃꯥꯏꯁꯨ ꯀꯔꯤꯝꯇ ꯌꯦꯡꯗꯕ ꯑꯩ ꯏꯒ ꯊꯤꯖꯅꯤꯡꯉꯦ ꯍꯥꯏꯁꯤꯅꯤ ꯑꯩ꯫ ꯇꯥꯅꯤꯡꯗꯦꯗ, ꯉꯥꯏꯍꯥꯛꯇ ꯄꯣꯊꯥꯒꯦ꯫ ꯅꯪꯅ ꯄꯣꯊꯥꯈꯤꯕꯗꯒꯤ ꯍꯧꯒꯠꯂꯛꯇ꯭ꯔꯕꯗꯤ ꯐꯒꯗꯕꯅꯤ꯫ ꯊꯃꯩ ꯁꯦꯡꯅ ꯂꯨꯈ꯭ꯔꯥꯕꯤ ꯑꯣꯏꯔꯒ ꯅꯨꯡꯉꯥꯏꯅ ꯂꯩꯖꯍꯧꯕꯅ ꯍꯦꯟꯅ ꯐꯩꯌꯦꯕ ꯑꯩ꯫ ꯀꯌꯥꯗ ꯉꯝꯂꯤꯕ ꯃꯆꯤꯟꯅ ꯌꯦꯡꯉꯨꯅꯦ꯫ ꯃꯋꯥ ꯑꯩꯕꯨ ꯁꯤꯈ꯭ꯔꯣ ꯀꯥꯏꯅꯒ ꯍꯥꯏꯕ ꯉꯝꯃꯤꯅꯦ꯫ ꯍꯥꯏꯗ꯭ꯔꯗꯤ ꯀꯩꯅꯣ? ꯅꯪꯕꯨ ꯍꯤꯡꯂꯤ ꯍꯥꯏꯗꯅ ꯀꯔꯤꯕꯨ ꯀꯥꯟꯅꯔꯤꯕꯒꯦ? ꯅꯇꯨ ꯅꯆꯥꯒꯤ ꯀꯔꯤꯝꯇ ꯅꯪꯅ ꯈꯟꯕꯁꯨ ꯅꯠꯇꯅ꯫ ꯈꯟꯗꯅ ꯅꯠꯇ꯭ꯔꯣ ꯌꯨꯝꯗ ꯍꯜꯂꯛꯏꯁꯦ? ꯅꯪꯅ ꯌꯨꯝꯗ ꯍꯟꯖꯤꯜꯂꯛꯏꯁꯤꯗꯤꯅꯦ, ꯀꯣꯏꯕ ꯌꯥꯕ ꯀꯣꯏꯔꯨꯔꯒ, ꯍꯨꯔꯥꯟꯕ ꯈꯔ ꯆꯥ ꯊꯛꯎꯔꯒꯅꯦ, ꯅꯨꯡꯉꯥꯏꯅ ꯄꯣꯊꯥꯕ ꯌꯥꯅꯕ ꯍꯟꯖꯤꯜꯂꯛꯏꯕ ꯅꯠꯇ꯭ꯔꯣ? ꯈꯨꯜ ꯂꯩꯀꯥꯏꯁꯤꯗ ꯄꯣꯠ ꯑꯃ ꯃꯥꯡꯉꯦ ꯍꯥꯏꯕꯗ ꯏꯁꯥꯁꯤ ꯄꯥꯈꯠꯂꯦ, ꯅꯪꯅ ꯍꯨꯔꯥꯟꯂꯝꯒꯗ꯭ꯔꯥꯅ꯫ ꯅꯪꯅ ꯐꯥꯎ ꯊꯥꯖꯗ꯭ꯔꯗꯅ ꯁꯨꯃꯥꯏꯅ ꯍꯥꯏꯔꯗꯤ ꯑꯩꯁꯤ ꯀꯅꯥꯅꯅꯣꯕꯨ ꯊꯥꯖꯗꯣꯏꯁꯦ? ꯍꯨꯔꯥꯟꯕ ꯅꯪꯕꯨ ꯃꯤꯅ ꯊꯥꯖꯕꯒ ꯑꯃꯨꯛ ꯄꯥꯝꯂꯤꯕ꯭ꯔꯕ, ꯍꯥ? ꯉꯁꯤꯁꯨ ꯄꯨꯔꯅꯤꯃꯥꯒꯤ ꯌꯨꯝꯗ ꯃꯈꯣꯏ ꯈꯨꯜꯒꯤ ꯏꯕꯦꯇꯣꯝꯕꯤ ꯀꯧꯕꯤ ꯅꯨꯄꯤ ꯑꯃ ꯂꯥꯛꯇꯨꯅ ꯊꯣꯝꯕꯕꯨ ꯍꯪꯂꯤ꯫ ꯄꯨꯔꯅꯤꯃꯥ, ꯅꯪꯒꯤ ꯅꯨꯄꯥꯗꯤ ꯌꯨꯝꯗ ꯂꯩꯇꯕ꯭ꯔꯥ? ꯃꯥ ꯀꯥꯏ ꯆꯠꯈꯤ? ꯂꯩꯇꯦ ꯏꯟꯗꯣꯝꯆꯥ, ꯀꯩ ꯍꯥꯏꯒꯦ? ꯃꯥ ꯂꯩꯔꯝꯂꯕꯗꯤ ꯈꯪꯒꯗꯕꯅꯤ꯫ ꯉꯁꯤ ꯃꯥꯅ ꯉꯝꯂꯤꯕꯕꯨ ꯑꯩꯒꯤ ꯉꯥꯌꯣꯛ ꯁꯪꯗ ꯂꯥꯛꯏ, ꯑꯗꯨꯒ ꯀꯣꯕꯤ ꯍꯪꯒꯥꯝ ꯇꯞ ꯇꯥꯏ ꯍꯨꯔꯥꯜꯂꯒ ꯄꯨꯔꯒ ꯀꯩꯊꯦꯜꯗ ꯌꯣꯜꯂꯝꯃꯤꯕꯅꯤꯅꯦ꯫ ꯀꯩꯅꯣ ꯍꯥꯏꯁꯤꯕꯣ? ꯌꯦꯟ ꯉꯥꯅꯨ ꯍꯨꯔꯥꯟꯕꯗꯒꯤ ꯍꯦꯟꯗꯣꯛꯇꯅ ꯃꯥꯗꯤ ꯃꯅꯥ ꯃꯁꯤꯡꯁꯨ ꯑꯃꯨꯛ ꯍꯨꯔꯥꯟꯕ ꯍꯧꯔꯕ? ꯑꯣ, ꯍꯨꯔꯥꯜꯂꯦ, ꯍꯨꯔꯥꯜꯂꯦ ꯏꯕꯦꯝꯃ, ꯍꯨꯔꯥꯜꯂꯦ꯫ ꯆꯨꯝꯅ ꯆꯥꯅꯤꯡꯕ ꯑꯃ ꯑꯅꯤꯗꯁꯨ ꯍꯦꯛꯑꯝꯃꯨꯗꯅ ꯑꯩ ꯀꯩꯁꯨ ꯍꯥꯏꯔꯣꯏ, ꯑꯗꯨꯁꯨ ꯅꯠꯇꯕ ꯁꯟ ꯏꯔꯣꯏ ꯃꯉꯥꯃꯨꯛ ꯆꯪꯂꯒ ꯅꯩꯊꯦꯛꯂꯝꯕꯗꯧ ꯂꯣꯏꯅ ꯅꯩꯊꯦꯛꯑꯝꯕ꯫ ꯏꯗꯣꯝꯆꯥ, ꯑꯩ ꯍꯣꯔꯦꯟ ꯃꯥ ꯍꯟꯖꯤꯜꯂꯛꯂꯒ ꯍꯥꯏꯖꯔꯒꯦ꯫ ꯑꯩꯗꯤ ꯌꯨꯝꯗꯒ ꯑꯃꯠꯇ ꯍꯜꯂꯔꯣꯏ꯫ ꯃꯥ ꯍꯜꯂꯛꯇ꯭ꯔꯤ ꯐꯥꯎꯕ ꯅꯈꯣꯏꯒꯤ ꯌꯨꯝꯁꯤꯗ ꯉꯥꯏꯔꯅꯤ꯫ ꯑꯁꯨꯛ ꯎꯁꯤꯠꯇꯕ, ꯌꯨꯝꯗꯁꯨ ꯏꯋꯥꯅ ꯊꯧꯁꯥꯗꯕ ꯇꯥꯕ꯫ ꯑꯁꯨꯛ ꯐꯠꯇꯕ ꯅꯨꯄꯥꯁꯤꯕꯨ ꯀꯔꯝꯕ ꯅꯨꯄꯥꯅꯣ ꯈꯪꯗꯦ꯫ ꯊꯕꯛꯅ ꯃꯔꯣꯜ ꯑꯃ ꯁꯨꯅꯤꯡꯗ꯭ꯔꯤꯕ꯫ ꯑꯩꯒꯤ ꯂꯥꯏꯕꯛꯁꯤꯗꯤꯅꯦ, ꯁꯤ ꯊꯨꯒꯥꯏꯔꯒ ꯐꯒꯗꯕꯅꯤ꯫ ꯕꯦꯝꯃ, ꯅꯨꯄꯥ ꯍꯥꯏꯕꯁꯦ ꯅꯨꯄꯤ ꯑꯩꯈꯣꯏꯒꯤ ꯈꯨꯠꯇꯁꯨ ꯌꯥꯝ ꯂꯩꯕꯅꯤ꯫ ꯅꯋꯥꯗꯣ ꯈꯔꯁꯨ ꯋꯥꯔꯛꯎ, ꯅꯠꯇ꯭ꯔꯗꯤ ꯌꯥꯝ ꯆꯣꯞꯄꯛꯈꯤꯅꯤ꯫ ꯏꯗꯣꯝꯆꯥꯅ ꯈꯪꯗꯕꯒꯤ ꯋꯥꯅꯤ꯫ ꯅꯨꯄꯥ ꯄꯗꯥ ꯄꯗꯥꯅ ꯄꯨꯔꯦ ꯍꯥꯏꯕꯗꯨꯅꯤ꯫ ꯑꯩꯁꯨꯅꯦ, ꯁꯤꯗꯒꯤ ꯍꯦꯟꯅ ꯉꯥꯡꯅꯤꯡꯉꯥꯏ ꯂꯩꯇ꯭ꯔꯦ꯫ ꯉꯥꯡꯕ ꯌꯥꯕ, ꯍꯥꯏꯕ ꯌꯥꯕ ꯍꯥꯏꯔꯕꯅꯤ꯫ ꯅꯨꯄꯤ ꯑꯣꯏꯅ ꯄꯣꯛꯂꯒ ꯅꯨꯄꯥ ꯊꯦꯝꯕ ꯐꯥꯖꯤꯟꯕ ꯍꯩꯇ꯭ꯔꯒ, ꯕꯦꯝꯃ, ꯅꯌꯨꯝ ꯄꯥꯟꯕꯒꯤ ꯀꯔꯤꯕꯨ ꯀꯥꯟꯅꯔꯤꯒꯦ? ꯀꯩꯅꯣ, ꯏꯗꯣꯝꯆꯥꯒꯤꯁꯦ ꯑꯩꯉꯣꯟꯗ ꯈꯠꯅꯕ ꯍꯧꯕꯤꯔꯤꯕꯔꯣ? ꯃꯃꯥ ꯃꯄꯥꯅ ꯋꯥꯔꯛꯄꯗ ꯌꯥꯗ꯭ꯔ ꯃꯆꯥꯗꯨꯕꯨ ꯀꯩꯁꯨ ꯂꯩꯇꯕꯤ ꯑꯩꯅ ꯀꯃꯥꯏꯅ ꯋꯥꯔꯛꯄ ꯉꯝꯗꯣꯏꯅꯣ? ꯐꯤꯡꯒꯠꯇꯅꯒ ꯈꯨꯝꯃꯩ, ꯃꯃꯥꯏꯁꯤ ꯏꯀꯥꯏꯒꯦꯗꯤ ꯍꯥꯏꯗ꯭ꯔꯒ꯫ "ꯀꯩꯒꯤ ꯏꯀꯥꯏꯗꯣꯏꯅꯣ? ꯑꯩꯅ ꯍꯨꯔꯥꯟꯕꯗꯤ ꯅꯠꯇꯦꯗꯅ꯫ ꯑꯩꯒꯤ ꯏꯔꯥꯜꯕꯨ ꯀꯩꯅꯣ? ꯃꯥꯅ ꯍꯨꯔꯥꯟꯕꯗꯣ ꯑꯩꯅ ꯏꯟꯁꯤꯜꯂꯨꯕꯁꯨ ꯅꯠꯇꯦ, ꯌꯨꯝꯁꯤꯗ ꯄꯨꯁꯤꯜꯂꯛꯄꯁꯨ ꯂꯩꯇꯦ꯫" "ꯏꯁ! ꯑꯩꯗꯤ ꯅꯍꯥꯟꯈꯩ ꯈꯪꯗꯦ, ꯅꯪꯗꯤ ꯅꯆꯤꯟ ꯌꯥꯝ ꯀꯜꯂꯤꯅ!" "ꯏꯟꯗꯣꯝꯆꯥꯅ ꯉꯥꯡꯂꯛꯂꯤꯕ ꯋꯥꯗꯨꯅꯅꯤ ꯑꯩꯅ ꯈꯨꯝꯂꯛꯂꯤꯕꯁꯦ꯫ ꯏꯟꯗꯣꯝꯆꯥ ꯂꯦꯡꯕꯤꯔꯣ, ꯑꯩ ꯃꯥ ꯂꯥꯛꯂꯒ ꯁꯣꯏꯗꯅ ꯇꯝꯖꯔꯒꯦ꯫" "ꯈꯪꯅꯤꯗꯅ ꯉꯁꯤꯗꯤ, ꯂꯩꯀꯥꯏ ꯇꯥꯛꯀꯦ, ꯍꯨꯔꯥꯟꯕ ꯅꯋꯥꯗꯣ ꯐꯩꯖꯩ ꯆꯤꯡꯍꯟꯒꯦ꯫" "ꯐꯩꯖꯩ ꯆꯤꯡꯕꯗꯨꯗ ꯉꯝꯖꯔꯒꯗꯤ ꯁꯤꯍꯜꯂꯛꯄ ꯌꯥꯕ꯭ꯔꯥ ꯌꯦꯡꯕꯤꯔꯣ꯫ ꯑꯩꯈꯣꯏꯁꯨ ꯃꯥꯒ ꯍꯤꯡꯃꯤꯟꯅꯕꯁꯦ ꯌꯥꯝ ꯋꯥꯔꯦ꯫" "ꯈꯪꯅꯤ, ꯈꯪꯅꯤ, ꯉꯁꯤꯗꯤ ꯅꯨꯡꯉꯥꯏꯕ ꯇꯥꯔꯦꯗꯅ꯫" ꯊꯣꯝꯕ ꯃꯈꯣꯏ ꯈꯨꯜꯒꯤ ꯄꯥꯈꯪ ꯑꯔꯤꯕ ꯑꯃꯨꯕꯒ ꯄꯨꯟꯗꯨꯅ ꯌꯨ ꯊꯛꯃꯤꯟꯅꯔꯤ꯫ ꯑꯃꯨꯕꯅ, "ꯊꯣꯝꯕ, ꯅꯈꯣꯏ ꯑꯍꯨꯝꯅ ꯋꯥꯅ ꯋꯥꯅ ꯍꯨꯔꯥꯜꯂꯒ ꯆꯥꯒꯗꯕꯒꯤ ꯁꯔꯨꯛ ꯑꯩꯒꯤ ꯏꯇꯨꯡ ꯏꯜꯂꯨ꯫ ꯅꯨꯃꯤꯠ ꯈꯨꯗꯤꯡꯒꯤ ꯆꯥꯅꯤꯡꯕꯗ ꯄꯤꯖꯒꯦ, ꯅꯅꯤꯡ ꯊꯨꯡꯍꯟꯒꯦꯅꯦ꯫" ꯊꯣꯝꯕꯅ, "ꯌꯥꯒꯗ꯭ꯔꯅꯦ ꯑꯗꯨꯕꯨ? ꯑꯗꯣ ꯇꯥꯃꯣꯕ, ꯑꯩꯈꯣꯏꯅ ꯇꯥꯗꯒꯤ ꯃꯇꯨꯡ ꯏꯜꯂꯒ ꯀꯩꯕꯨ ꯇꯧꯗꯣꯏꯅꯣ? ꯑꯩꯒꯤ ꯅꯨꯄꯤ ꯑꯃ ꯊꯤꯁꯤꯅꯦ꯫ ꯅꯈꯣꯏꯗꯗꯤ ꯌꯥꯝ ꯂꯥꯏꯅ ꯊꯣꯛꯀꯗꯕ, ꯑꯩꯉꯣꯟꯗꯗꯤ ꯌꯥꯝ ꯂꯨꯅ ꯊꯣꯛꯏꯅꯦ꯫" ꯖꯨꯒꯤꯟꯗ꯭ꯔꯣꯅ, "ꯑꯗꯨꯕꯨꯗꯤ ꯃꯥꯏꯗꯥꯗꯨꯅꯅꯤꯗ, ꯍꯥ? ꯑꯩꯅ ꯍꯥꯏꯗꯤ ꯁꯛꯄꯨꯗꯤ ꯊꯤꯕ ꯅꯠꯇꯕ, ꯑꯗꯨꯗ ꯅꯨꯄꯤꯅ ꯄꯥꯝꯕ ꯈꯤꯇꯪ ꯋꯥꯠꯀꯗꯕ ꯃꯥꯟꯕ꯫" ꯁꯅꯥꯖꯥꯎꯕꯅ, "ꯑꯗꯣ ꯑꯩꯈꯣꯏꯗꯤ ꯇꯥ ꯑꯃꯨꯖꯥꯎꯅꯕꯨ ꯍꯥꯏꯔꯗꯤ ꯂꯣꯏꯅ ꯌꯥꯔꯦꯁꯦ ꯂꯩ꯫ ꯊꯕꯛ ꯏꯁꯨ ꯁꯨꯗꯅ ꯄꯤꯖꯅꯤꯕꯨ ꯍꯥꯏꯔꯕ ꯑꯩꯈꯣꯏꯗꯤ ꯑꯗꯨꯝ ꯌꯥꯔꯦ, ꯅꯠꯇ꯭ꯔ ꯏꯇꯥꯎꯁꯥ?" ꯑꯃꯨꯕꯅ, "ꯍꯣꯏꯅꯦ, ꯅꯈꯣꯏ ꯑꯍꯨꯝꯁꯤ ꯅꯔꯜꯗꯤ ꯂꯩꯇꯕ, ꯇꯟꯕꯁꯨ ꯇꯟꯕ, ꯑꯍꯥꯎꯕꯁꯨ ꯆꯥꯅꯤꯡꯕ ꯉꯥꯛꯇꯅꯦꯕ꯫ ꯑꯗꯣ ꯅꯈꯣꯏ ꯑꯍꯨꯝꯁꯦ ꯅꯨꯄꯤ ꯊꯤꯔꯝꯗ꯭ꯔꯗꯤ ꯅꯨꯡꯉꯥꯏꯒꯗꯕꯅꯤ꯫" ꯖꯨꯒꯤꯟꯗ꯭ꯔꯣꯅ, "ꯑꯗꯨ ꯈ꯭ꯋꯥꯏꯗꯒꯤ ꯆꯨꯝꯕ ꯋꯥꯐꯝꯅꯤ꯫ ꯇꯥꯗ, ꯅꯨꯄꯤꯁꯤꯡꯁꯦ ꯃꯆꯤꯟꯅ ꯃꯔꯣꯜ ꯑꯃ ꯀꯜꯂꯤ꯫ ꯑꯩꯗꯤ ꯀꯤꯕ ꯑꯃꯕꯨ ꯌꯥꯎꯔꯦ, ꯃꯣꯏ ꯎꯅꯤ ꯈꯟꯕꯗ ꯌꯨꯝꯗꯒ ꯍꯟꯖꯤꯟꯅꯤꯡꯗ꯭ꯔꯦꯗ꯫" ꯑꯃꯨꯕꯅ, "ꯊꯣꯝꯕ, ꯅꯪꯒꯤ ꯅꯨꯄꯤꯗꯨꯗꯤ ꯀꯝꯗꯧꯒꯦꯅꯦ?" "ꯇꯥꯗ, ꯑꯩꯒꯤ ꯅꯨꯄꯤꯗꯨꯁꯨ ꯃꯈꯣꯏꯗꯒꯤ ꯀꯩꯁꯨ ꯇꯥꯕ ꯅꯠꯇꯦꯗ꯫ ꯃꯆꯤꯟꯁꯤ ꯀꯟꯈ꯭ꯔꯕ꯫ ꯂꯩꯁꯥꯔꯤꯉꯩꯗꯨꯗꯤ ꯐꯅ ꯐꯩ ꯈꯜꯂꯒ ꯂꯧꯈꯤꯕ꯫ ꯑꯗꯨꯕꯨ ꯂꯣꯏꯔꯦ ꯍꯧꯖꯤꯛꯇꯤ꯫" ꯁꯅꯥꯖꯥꯎꯕꯅ, "ꯇꯥꯗ, ꯅꯪꯁꯨ ꯅꯨꯄꯤ ꯊꯤꯒꯦꯒ ꯊꯤꯔꯨꯔꯅꯨꯗ, ꯋꯥꯅꯕ ꯀꯩꯗꯧꯔꯨꯅꯤ? ꯑꯗꯨꯒꯤ ꯁꯔꯨꯛ ꯑꯩꯈꯣꯏ ꯑꯍꯨꯝꯒ ꯑꯣꯏꯅ ꯊꯛꯂꯒ ꯂꯩꯔꯣ꯫" "ꯍꯩ, ꯑꯩꯗꯤ ꯅꯈꯣꯏꯒꯨꯝꯕ ꯂꯥꯏꯔꯕ ꯅꯠꯇꯦꯅꯦ꯫ ꯊꯕꯛ ꯁꯨꯅꯤꯡꯗꯕ ꯃꯥꯟꯅꯔꯁꯨ ꯏꯃꯥ ꯏꯄꯥꯅ ꯃꯔꯜꯅ ꯄꯩꯕ ꯃꯈꯩ ꯊꯝꯕꯤꯔꯝꯃꯤ꯫ ꯑꯗꯨꯅ ꯅꯨꯄꯤ ꯏꯁꯧ ꯂꯥꯡꯉꯣꯏ꯫" ꯊꯣꯝꯕꯅ, "ꯑꯩꯗꯤ ꯑꯩꯒꯤ ꯅꯨꯄꯤꯗꯨ ꯂꯩ ꯍꯥꯏꯗꯅ ꯄꯣꯊꯥꯐꯝ ꯈꯪꯗ꯭ꯔꯦ꯫ ꯀꯥꯏꯅꯈ꯭ꯔꯁꯤꯔ ꯀꯟꯅ ꯈꯜꯂꯤ꯫" "ꯐꯔꯦꯅꯦ, ꯁꯨꯅꯤꯡꯗꯕ ꯅꯣꯏꯅ ꯅꯨꯄꯤ ꯊꯤꯕꯒꯤ ꯀꯥꯟꯅꯕ ꯂꯩꯇꯦ꯫ ꯊꯣꯝꯕ, ꯅꯪꯒꯤ ꯅꯨꯄꯤꯗꯨ ꯃꯁꯛꯁꯨ ꯐꯖꯩ, ꯍꯣꯠꯅꯕꯁꯨ ꯀꯜꯂꯤ꯫ ꯑꯩꯉꯣꯟꯗ ꯄꯤꯔꯣꯗꯅ꯫ ꯅꯪꯒꯤ ꯅꯃꯤꯡꯗ ꯑꯩ ꯂꯧ ꯄꯔꯤ 2 ꯄꯥꯟꯕꯤꯒꯦ꯫" "ꯀꯔꯤ? ꯀꯩꯅꯣ ꯅꯪꯅ ꯍꯥꯏꯗꯣ? ꯍꯥ? ꯀꯩꯅꯣ? ꯀꯔꯤꯅꯣ? ꯐꯤꯡꯒꯠꯂꯛꯀꯅꯨꯅꯦ ꯅꯪ꯫ ꯑꯗꯨꯒꯤ ꯁꯔꯨꯛ ꯃꯨꯟꯅ ꯋꯥꯈꯜ ꯈꯜ꯫ ꯑꯩꯒꯤ ꯁꯝꯄꯇꯤꯗꯨ ꯅꯪꯉꯣꯟꯗ ꯃꯉꯣꯟꯗ ꯄꯤꯔꯕꯗꯤ ꯅꯪꯅ ꯄꯥꯝꯂꯤꯕ ꯄꯨꯟꯁꯤ ꯆꯨꯞꯄ ꯐꯝꯖꯥ ꯆꯥꯕꯗꯨ ꯐꯪꯗꯣꯏꯅꯤꯅ꯫ ꯉꯁꯤꯅ ꯉꯁꯤ ꯑꯣꯏꯔꯦ, ꯃꯇꯨꯡ ꯃꯅꯥꯎ ꯑꯃꯨꯛ ꯍꯟꯅ ꯑꯗꯨꯒꯤ ꯋꯥꯗꯨ ꯄꯜꯂꯛꯂꯕꯗꯤ ꯀꯌꯥ ꯅꯥꯇꯩ ꯆꯥꯅꯔꯣꯏꯍꯦ꯫ ꯀꯔꯤ ꯀꯥꯏꯒꯦ ꯑꯩꯅ ꯍꯥꯏꯔꯤꯁꯦ? ꯅꯨꯄꯤꯅꯦꯅ ꯃꯁꯛ ꯐꯖꯕ ꯑꯃ ꯂꯧꯁꯤꯜꯂꯦ, ꯅꯪꯅ ꯅꯤꯡꯊꯤ ꯅꯨꯡꯉꯥꯏꯅ ꯇꯧꯕꯤꯕ ꯊꯝꯕꯤꯕꯁꯨ ꯅꯠꯇꯦ꯫ ꯑꯗꯨꯅ ꯑꯩꯅ ꯍꯥꯏꯔꯤꯕꯁꯤꯅ ꯍꯦꯟꯅ ꯐꯠꯇ꯭ꯔꯣ? ꯅꯪꯒꯤꯁꯦ ꯑꯩꯕꯨ ꯎꯁꯤꯠꯇ꯭ꯔꯤꯕ꯭ꯔꯥ? ꯎꯁꯤꯠꯂꯤ ꯈꯟꯒꯦꯔꯥ, ꯎꯁꯤꯠꯇꯦ ꯈꯟꯒꯦꯔꯥ, ꯈꯟꯅꯤꯡꯕ ꯈꯜꯂꯨꯅꯦ꯫ ꯅꯨꯄꯤꯗꯣ ꯅꯅꯥꯛꯇ ꯋꯥꯅ ꯊꯝꯂꯤꯕꯗꯨꯒꯤ ꯃꯍꯨꯠꯇ ꯏꯅꯥꯛꯇ ꯅꯨꯡꯉꯥꯏꯅ ꯃꯈꯨꯠꯇ ꯍꯥꯝꯗꯨꯅ ꯄꯤꯖꯔꯒ ꯊꯝꯕꯅ ꯍꯦꯟꯅ ꯐꯠꯇ꯭ꯔꯣ? ꯖꯨꯒꯤꯟꯗ꯭ꯔꯣꯅ, ꯇꯥꯗ, ꯅꯪꯒꯤ ꯋꯥꯗꯨ ꯇꯥꯕ ꯌꯥꯗ꯭ꯔꯦꯗ꯫ ꯂꯦꯞꯄꯁꯤ ꯁ꯭ꯋꯥꯏꯗ꯫ ꯊꯣꯝꯕ, ꯆꯠꯂꯁꯤ ꯂꯥꯛꯑꯣ꯫ ꯑꯃꯨꯕꯅ, ꯇꯨꯃꯤꯟ ꯂꯩꯌꯨꯍꯦ꯫ ꯁꯨꯅꯤꯡꯗꯕ ꯍꯨꯔꯥꯟꯕ ꯅꯣꯏꯗ ꯁꯤ ꯍꯥꯏꯕꯁꯤ ꯀꯔꯤ ꯀꯥꯏꯒꯦ? ꯃꯤꯒꯤ ꯃꯆꯥꯒꯤ ꯃꯄꯨꯟꯁꯤꯗꯨ ꯃꯥꯡꯍꯟꯒꯗꯕꯒꯤ ꯁꯔꯨꯛ ꯑꯩꯅ ꯅꯨꯡꯉꯥꯏꯍꯟꯒꯦ ꯍꯥꯏꯕꯅꯤꯅꯦ꯫ ꯁꯅꯥꯖꯥꯎꯕꯅ, ꯑꯁꯤ ꯌꯥꯔꯦꯗ, ꯁꯣꯏꯗꯅ ꯈꯠꯅꯔꯅꯤ꯫ ꯑꯩꯅꯁꯨ ꯃꯁꯥꯗ ꯍꯥꯏꯔꯕꯅꯤꯅ, ꯅꯪꯒꯤ ꯅꯨꯄꯤꯗꯨꯁꯨꯅꯦ, ꯁꯨꯅꯤꯡꯗꯕ ꯍꯨꯔꯥꯟꯕ ꯅꯪꯕꯨ ꯌꯥꯝ ꯄꯥꯝꯕ꯭ꯔꯥ ꯀꯩꯅꯣ? ꯌꯥꯗꯦꯅꯦ ꯑꯗꯣ꯫ ꯅꯪꯅ ꯈꯔ ꯊꯦꯝꯃꯨ꯫ ꯃꯁꯥꯗꯁꯨ ꯑꯩꯅ ꯍꯥꯏꯔꯕꯅꯤ꯫ ꯊꯣꯝꯕꯅ, ꯅꯁꯥꯒꯤ ꯅꯨꯄꯤ ꯊꯤꯔꯒ ꯅꯨꯡꯉꯥꯏꯅ ꯊꯝꯒꯦꯗꯤ ꯍꯥꯏꯗ꯭ꯔꯗꯤ, ꯃꯤꯒꯤ ꯅꯨꯄꯤꯕꯨ ꯅꯨꯡꯉꯥꯏꯅ ꯊꯝꯕꯤꯒꯦ ꯈꯜꯂꯕꯗꯤ ꯅꯪ ꯈꯪꯕ꯭ꯔꯥ ꯅꯪ? ꯑꯌꯣ, ꯏ, ꯃꯤꯠ ꯀꯥꯏꯔꯦ꯫ ꯍꯦ, ꯅꯪꯅ ꯑꯩꯒꯤ ꯃꯤꯠꯀ ꯊꯨꯒꯥꯏꯔꯗꯅ, ꯑꯗꯨꯗꯤ ꯅꯪ ꯅꯌꯥꯗꯣ ꯊꯨꯗꯦꯛꯄ ꯇꯥꯔꯦꯗꯅ꯫ ꯑꯌꯣ! ꯖꯨꯒꯤꯟꯗ꯭ꯔꯣꯅ, ꯑꯁ, ꯊꯥꯗꯣꯛꯅꯧꯁꯦ, ꯊꯥꯗꯣꯛꯅꯧ ꯍꯥꯏꯕꯅꯤ꯫ ꯑꯁ, ꯀꯩꯅꯣ ꯇꯧꯔꯤꯁꯤꯕꯣ? ꯂꯩꯀꯥꯏ ꯊꯣꯛꯅꯔꯛꯄ ꯇꯥꯔꯦ, ꯊꯥꯗꯣꯛꯅꯧꯕꯁꯦ꯫ ꯃꯈꯣꯏ ꯑꯅꯤꯅ ꯀꯟꯅ ꯈꯠꯅꯕꯗꯨꯗꯒꯤ ꯈꯨꯜ ꯄꯨꯝꯕ ꯊꯣꯛꯅꯔꯛꯇꯨꯅ ꯃꯈꯣꯏ ꯑꯅꯤꯒꯤ ꯈꯠꯅꯕꯗꯨ ꯈꯥꯝꯗꯣꯛꯅꯔꯝꯃꯤ꯫ ꯊꯣꯝꯕꯁꯨ ꯊꯤꯅ ꯁꯣꯛꯂꯝꯃꯤ, ꯑꯗꯨꯒ ꯑꯃꯨꯗꯤ ꯃꯃꯤꯠ ꯅꯥꯝꯃ ꯀꯥꯏꯔꯝꯃꯤ꯫ ꯄꯨꯔꯅꯤꯃꯥꯅ, "ꯅꯨꯡꯉꯥꯏꯔꯦꯗꯅ, ꯅꯨꯡꯉꯥꯏꯔꯦ꯫ ꯄꯨꯟꯁꯤꯁꯦ ꯁꯤꯗꯒꯤ ꯍꯦꯟꯅ ꯅꯨꯡꯉꯥꯏꯕꯕꯨ ꯀꯥꯏꯗꯒꯤ ꯂꯧꯔꯨꯅꯤ?" "ꯌꯥꯔꯦꯗ ꯅꯨꯄꯤ꯫" "ꯌꯥꯅꯤꯡꯉꯤ, ꯑꯁꯨꯛ ꯏꯀꯥꯏꯕ꯫ ꯑꯩꯅ ꯃꯐꯝꯁꯤ ꯂꯩꯔꯤꯕꯁꯤꯕꯨ ꯂꯩꯐꯝ ꯊꯣꯛꯂꯤꯕ꯭ꯔꯣ? ꯈꯨꯜꯒꯤ ꯃꯤꯌꯥꯝꯁꯤꯅ ꯑꯩꯕꯨ ꯀꯩꯅꯤ ꯍꯥꯏꯅ ꯍꯥꯏꯅꯔꯝꯒꯅꯤ? ꯅꯪ ꯍꯦꯛ ꯐꯠꯃꯟꯗꯕꯗꯒꯤ ꯑꯩꯈꯣꯏꯁꯦ ꯃꯤꯅ ꯎꯁꯤꯠꯇ꯭ꯔꯕꯅꯤ꯫" "ꯉꯥꯏꯍꯥꯛꯇꯗꯤ ꯄꯣꯊꯥꯒꯦꯗ꯫" "ꯄꯣꯊꯥꯎ, ꯄꯣꯊꯥꯎ꯫ ꯅꯇꯨ ꯅꯆꯥꯅ ꯃꯩꯊꯛꯇ ꯉꯧꯗꯨꯅ ꯊꯝꯂꯒ ꯅꯪꯅ ꯅꯨꯡꯉꯥꯏꯅ ꯄꯣꯊꯥꯎ꯫ ꯅꯥꯕ ꯍꯦꯛ ꯐꯕꯒ ꯆꯠꯄ ꯉꯝꯕꯒ ꯀꯥꯏꯗ ꯀꯅꯥꯒꯤꯗ ꯀꯔꯤ ꯑꯔꯦꯝ ꯑꯄꯥ ꯂꯩꯌꯦꯅ ꯊꯤꯕ ꯑꯃꯨꯛ ꯆꯠꯂꯣ꯫" "ꯄꯨꯔꯅꯤꯃꯥ, ꯅꯪ ꯑꯩꯕꯨ ꯋꯥꯔꯧꯔꯅꯨ꯫ ꯑꯩꯅ ꯇꯧꯔꯤꯕꯁꯦ ꯌꯥꯝꯅ ꯁꯣꯏꯔꯦ ꯍꯥꯏꯕ ꯑꯩ ꯈꯪꯉꯤ꯫ ꯑꯩ ꯃꯇꯨꯡ ꯇꯧꯔꯔꯣꯏ꯫" "ꯆꯣꯞꯄ ꯌꯥꯕ ꯆꯣꯞꯄꯦ꯫ ꯇꯧꯔꯔꯣꯏ ꯍꯥꯏꯕ ꯋꯥꯁꯨ ꯃꯁꯤꯡ ꯈꯪꯗꯅ ꯍꯥꯏ꯫ ꯑꯗꯨꯕꯨ ꯊꯣꯛ ꯑꯣꯟꯊꯣꯛꯈꯤꯕꯗ ꯅꯪꯅ ꯊꯣꯛꯄ, ꯅꯪꯅ ꯑꯄꯥꯝꯕ ꯉꯥꯛꯇ ꯇꯧꯔꯒ ꯂꯩꯕ ꯅꯠꯇ꯭ꯔꯣ?" "ꯇꯧꯔꯔꯣꯏ ꯍꯥꯏꯕꯅꯤ꯫" "ꯄꯨꯟꯁꯤꯗ ꯃꯤ ꯑꯃꯠꯇꯅ ꯋꯥ ꯃꯊꯛ ꯊꯪꯗꯅꯕ ꯏꯔꯝꯆꯠꯁꯦ ꯑꯗꯨꯛꯀꯤ ꯃꯇꯤꯛ ꯁꯦꯡꯅ ꯆꯠꯆꯕ꯫ ꯑꯗꯨꯕꯨ ꯉꯁꯤꯗꯤ ꯅꯪꯅ ꯐꯠꯇꯕꯗ ꯑꯩꯁꯨ ꯂꯩꯈꯥ ꯇꯥꯔꯕꯅꯤ꯫" "ꯈꯨꯗꯤꯡꯃꯛ ꯑꯩꯅ ꯐꯠꯇꯕꯗꯒꯤ ꯊꯣꯛꯄ ꯉꯥꯛꯇꯅꯤ꯫ ꯑꯩꯅ ꯅꯨꯄꯥ ꯑꯣꯏꯔꯒ ꯅꯨꯄꯥ ꯊꯣꯛꯅ ꯅꯃꯥ ꯅꯆꯥꯒꯤ ꯂꯦꯞꯄ ꯉꯝꯗꯕꯤ, ꯏꯁꯥꯒꯤ ꯅꯨꯡꯉꯥꯏꯕ ꯑꯄꯥꯝꯕꯗ ꯈꯟꯗꯨꯅ ꯊꯥꯡꯂꯨꯕ ꯈꯣꯡꯊꯥꯡꯁꯤꯅ ꯉꯁꯤ ꯅꯪꯕꯨ ꯅꯪꯒꯤ ꯅꯄꯨꯔꯣꯏꯕ ꯑꯩꯃꯛꯇꯗ ꯑꯇꯣꯞꯄ ꯅꯨꯄꯥ ꯑꯃꯅ ꯀꯔꯦꯝꯅꯕ ꯋꯥ ꯉꯥꯡꯕ ꯉꯝꯕꯅꯤ꯫ ꯑꯩꯗꯤ ꯁꯤꯅꯤꯡꯂꯤ, ꯑꯩꯗꯤ ꯁꯤꯈ꯭ꯔꯒ ꯅꯪ ꯄꯦꯜꯂꯗꯕꯅꯤ꯫ ꯅꯪ ꯅꯨꯡꯉꯥꯏꯔꯣ꯫ ꯏꯃꯥ ꯏꯆꯥꯒꯤ ꯅꯪꯅ ꯀꯔꯤꯁꯨ ꯈꯟꯕ ꯅꯠꯇꯦ꯫ ꯑꯁꯨꯛ ꯐꯠꯇꯕ ꯅꯪꯒ ꯊꯦꯡꯅꯔꯨꯗꯅ ꯑꯩ ꯂꯩꯈꯥ ꯇꯥꯔꯦ꯫ ꯃꯇꯝ ꯈꯔꯒꯤ ꯃꯇꯨꯡꯅꯤ, ꯊꯣꯝꯕꯁꯨ ꯑꯁꯣꯛꯄ ꯄꯨꯝꯕ ꯐꯗꯨꯅ ꯊꯕꯛ ꯁꯨꯕ, ꯁꯦꯜ ꯇꯥꯟꯕ ꯃꯇꯥꯎꯁꯤꯡꯒ ꯆꯠꯂꯝꯃꯤ꯫ ꯍꯧꯖꯤꯛꯇꯤ ꯊꯣꯝꯕ ꯋꯥꯈꯜ ꯇꯥꯔꯦ꯫ ꯍꯥꯟꯅꯒꯨꯝ ꯃꯇꯝ ꯃꯥꯡꯍꯟꯗꯨꯅꯇ ꯂꯩꯕꯗꯨ ꯇꯧꯈꯤꯗ꯭ꯔꯦ꯫ ꯃꯄꯨꯔꯣꯏꯕꯒꯤ ꯍꯣꯡꯂꯛꯄ ꯃꯇꯧꯗ ꯄꯨꯔꯅꯤꯃꯥꯁꯨ ꯍꯔꯥꯎꯖꯗꯨꯅ ꯅꯨꯡꯉꯥꯏꯅ ꯂꯩꯈꯤꯔꯝꯃꯤ꯫